ꯃꯌꯥꯝꯒꯤ ꯅꯨꯡꯉꯥꯏꯅꯕꯒꯤꯗꯃꯛ ꯂꯩꯖꯔꯤꯕ ꯃꯈꯜ ꯃꯊꯦꯜ ꯃꯅꯤꯄꯨꯔꯤ ꯆꯦꯅꯦꯜꯅ ꯃꯌꯥꯝꯕꯨ ꯏꯀꯣꯛꯅꯅ ꯈꯣꯏꯔꯨꯝꯖꯔꯤ꯫ ꯉꯁꯤꯁꯨ ꯃꯌꯥꯝꯒꯤꯗꯃꯛꯇ ꯃꯅꯤꯄꯨꯔꯤ ꯍꯣꯔꯔ ꯁ꯭ꯇꯣꯔꯤ ꯑꯃ ꯄꯨꯗꯨꯅ ꯂꯥꯛꯆꯔꯤ꯫ ꯍꯣꯔꯔ ꯁ꯭ꯇꯣꯔꯤ ꯑꯁꯤꯒꯤ ꯃꯃꯤꯡ ꯃꯥꯏꯕ ꯀꯦꯁꯣ꯫ ꯋꯥꯔꯤ ꯑꯁꯤ ꯍꯤꯡꯂꯤꯕ ꯑꯃꯗꯤ ꯁꯤꯈ꯭ꯔꯕ ꯀꯅꯥꯒꯨꯝꯕ ꯀꯅꯥꯒꯨꯝꯕꯤ ꯑꯃꯠꯇꯒ ꯃꯔꯤ ꯂꯩꯅꯖꯗꯦ꯫ ꯑꯏꯕꯅ ꯋꯥꯈꯜꯅ ꯁꯥꯒꯠꯆꯔꯒ ꯇꯥꯕꯤꯔꯤꯕꯁꯤꯡꯒꯤ ꯅꯨꯡꯉꯥꯏꯅꯕꯒꯤꯗꯃꯛꯇ ꯁꯦꯝꯖꯕ ꯋꯥꯔꯤꯅꯤ꯫ ꯍꯧꯖꯤꯛ ꯃꯌꯥꯝꯗ ꯈꯨꯗꯣꯜ ꯇꯝꯖꯔꯤ ꯃꯅꯤꯄꯨꯔꯤ ꯍꯣꯔꯔ ꯁ꯭ꯇꯣꯔꯤ ꯃꯥꯏꯕ ꯀꯦꯁꯣ꯫ ꯀꯦꯁꯣꯒꯤ ꯃꯆꯥ ꯅꯤꯉꯣꯜ ꯑꯍꯨꯝꯅꯤ, ꯇꯝꯐꯥ, ꯄꯨꯔꯅꯤꯃꯥ, ꯊꯥꯖ ꯑꯗꯨꯒ ꯃꯆꯥꯅꯨꯄꯥ ꯑꯃꯈꯛꯇꯅꯤ, ꯃꯃꯤꯡꯅ ꯅꯤꯡꯊꯦꯝꯕ ꯀꯧꯏ꯫ ꯍꯥꯏꯔꯤꯕ ꯀꯦꯁꯣꯒꯤ ꯃꯆꯥ ꯃꯔꯤ ꯑꯁꯤ ꯌꯥꯝꯅ ꯅꯨꯡꯁꯤ ꯆꯥꯟꯅꯅ ꯑꯃꯒ ꯑꯃꯒ ꯋꯥ ꯇꯥꯊꯣꯛ ꯇꯥꯁꯤꯟ ꯇꯧꯅꯗꯨꯅ ꯂꯩꯔꯝꯃꯤ꯫ ꯀꯦꯁꯣ ꯃꯥꯅ ꯂꯩꯔꯤꯕ ꯈꯨꯟ ꯑꯗꯨꯗ ꯃꯥꯏꯕ ꯑꯣꯏꯅ ꯂꯩꯕꯅꯤ꯫ ꯌꯥꯝꯅꯗꯤ ꯍꯩꯇꯦ, ꯈꯔ ꯈꯔꯗꯤ ꯍꯩꯖꯕ ꯀꯦꯁꯣꯅꯤ꯫ ꯍꯥꯏꯔꯤꯕ ꯁꯤꯟꯐꯝ ꯑꯁꯤ ꯃꯆꯥ ꯅꯤꯉꯣꯜꯁꯤꯡꯅ ꯇꯧꯗꯅꯕ ꯌꯥꯝꯅ ꯀꯟꯅ ꯍꯥꯏꯈꯤ꯫ ꯐꯖꯅ ꯇꯝꯃꯒ ꯇꯧ, ꯅꯠꯇ꯭ꯔꯗꯤ ꯃꯤꯁꯤ ꯃꯤꯅꯥ ꯌꯥꯎꯔꯛꯑꯗꯤ ꯑꯩꯈꯣꯏ ꯑꯋꯥꯐꯝꯗ ꯇꯥꯒꯅꯤ ꯍꯥꯏꯗꯨꯅ ꯃꯆꯥ ꯅꯤꯉꯣꯜ ꯑꯍꯨꯝ ꯑꯗꯨꯅ ꯌꯥꯝꯅ ꯀꯟꯅ ꯍꯥꯏꯔꯝꯃꯤ꯫ ꯑꯗꯨꯕꯨ ꯀꯦꯁꯣꯅꯗꯤ ꯍꯣꯏ ꯍꯣꯏ ꯇꯣꯛꯂꯒꯗꯕꯅꯤ ꯍꯥꯏꯅ ꯃꯥꯏꯕꯒꯤ ꯊꯕꯛꯇꯤ ꯇꯣꯛꯂꯝꯗꯦ꯫ ꯃꯍꯥꯛꯅ ꯍꯩꯔꯤꯕ ꯃꯍꯩ ꯑꯁꯤ ꯃꯥꯅ ꯅꯍꯥꯟꯋꯥꯏꯗ ꯃꯃꯥꯟꯅꯕ ꯈꯔꯒ ꯂꯥꯡꯐꯩ ꯆꯠꯄꯗ ꯊꯦꯡꯅꯔꯛꯄ ꯃꯥꯏꯕ ꯑꯍꯟ ꯑꯃꯗꯒꯤ ꯈꯔ ꯇꯝꯍꯧꯕꯅꯤ꯫ ꯃꯄꯨꯡ ꯐꯥꯅ ꯇꯝꯍꯧꯕ ꯅꯠꯇꯕꯅꯤꯅ ꯃꯍꯥꯛ ꯌꯥꯝꯅ ꯍꯩꯖꯗꯕꯅꯤ꯫ ꯑꯁꯨꯝꯅ ꯂꯩꯔꯛꯄꯅ ꯅꯣꯡꯃ ꯀꯦꯁꯣꯒꯤ ꯌꯨꯝꯗ ꯅꯨꯄꯥ ꯑꯃ ꯍꯣꯕꯦ ꯍꯣꯕꯦ ꯂꯥꯛꯂꯒ "ꯑꯣꯖꯥ, ꯑꯣꯖꯥ ꯃꯥꯏꯕ ꯂꯩꯕꯤꯗꯕ꯭ꯔꯣ?" ꯍꯥꯏꯅ ꯀꯧꯔꯛꯏ꯫ ꯃꯁꯤꯗ ꯀꯦꯁꯣꯅ "ꯀꯅꯥꯅꯣꯅꯦ ꯑꯗꯨ ꯄꯥꯈꯠ ꯄꯥꯈꯠꯅ ꯀꯧꯔꯤꯗꯨꯕꯣ? ꯅꯠꯇꯦ, ꯍꯨꯏꯅꯒ ꯇꯥꯟꯅꯔꯛꯄ꯭ꯔꯣ ꯍꯥꯏꯃꯤ?" ꯑꯁꯨꯝꯅ ꯉꯥꯡꯗꯨꯅ ꯑꯃꯥꯏꯕ ꯀꯦꯁꯣ ꯃꯄꯥꯟꯗ ꯊꯣꯔꯛꯂꯦ꯫ ꯃꯥꯏꯕ ꯀꯦꯁꯣ ꯍꯦꯛ ꯎꯕꯒ ꯅꯨꯄꯥ ꯑꯗꯨꯅ "ꯈꯨꯔꯨꯝꯖꯔꯤ ꯑꯣꯖꯥ ꯃꯥꯏꯕ." "ꯌꯥꯔꯦꯗ, ꯑꯗꯨ ꯏꯕꯨꯡꯉꯣ ꯀꯩꯗꯧꯔꯦ ꯍꯥꯏꯕꯅꯣ ꯅꯪꯅ ꯑꯗꯨ ꯄꯥꯈꯠ ꯄꯥꯈꯠꯅ ꯀꯧꯔꯤꯗꯨꯕꯣ?" "ꯑꯣꯖꯥ ꯃꯥꯏꯕ, ꯑꯩꯒꯤ ꯏꯌꯥꯝꯕ ꯅꯟꯗꯗꯣ ꯑꯁꯤꯒꯤ ꯃꯅꯤꯡꯒꯤꯗ ꯂꯩꯕ ꯂꯧꯈꯣꯡꯗꯨꯗ ꯈꯣꯏ ꯆꯣꯞꯄ ꯆꯠꯂꯨꯕꯅꯦ꯫ ꯑꯗꯒꯤ ꯍꯜꯂꯛꯑꯒ ꯀꯔꯤꯅꯣ ꯅꯣꯛꯄꯋꯣ ꯂꯥꯎꯕꯋꯣ ꯈꯣꯡꯕꯋꯣ ꯕꯤꯀꯥꯔ ꯑꯃ ꯑꯣꯏꯍꯧꯔꯦ ꯑꯣꯖꯥ꯫ ꯑꯗ ꯃꯌꯥꯝꯅ ꯑꯣꯖꯥꯕꯨ ꯀꯧꯔꯨꯆꯣ ꯍꯥꯏꯔꯛꯄꯗꯒꯤ ꯀꯧꯕ ꯂꯥꯛꯆꯕꯅꯤ꯫ ꯑꯣꯖꯥ ꯌꯥꯔꯒꯗꯤ ꯑꯝꯇ ꯆꯠꯁꯤꯕ?" "ꯑꯗꯨꯒꯤ ꯂꯩꯅꯥꯗꯨꯗꯤ ꯑꯩꯗꯤ ꯍꯩꯇꯕꯅꯤꯅꯦ ꯑꯗꯣ ꯌꯦꯡꯉꯕ ꯍꯥꯏꯗꯨꯅꯤ꯫ ꯐꯔꯦ, ꯑꯩꯒ ꯄꯨꯟꯅ ꯆꯠꯂꯁꯤ, ꯑꯗꯨꯒ ꯀꯔꯤꯅꯣꯗꯣ ꯇꯥꯟꯅꯔꯁꯤ꯫ ꯉꯥꯏꯍꯥꯛ ꯉꯥꯏꯔꯝꯃꯨꯀꯣ, ꯑꯩ ꯐꯤ ꯍꯣꯡꯉꯨꯈꯤꯒꯦꯀꯣ." "ꯍꯣꯏ ꯐꯅꯤ ꯑꯣꯖꯥ, ꯑꯗꯣ ꯑꯣꯖꯥ ꯈꯔꯗꯤ ꯊꯨꯕꯤꯌꯨ, ꯑꯁꯣꯝꯗ ꯑꯅꯥꯕꯗꯨ ꯐꯦꯔꯦ ꯐꯦꯔꯦ ꯍꯥꯏꯔꯒ ꯂꯩꯍꯧꯔꯕꯅꯤ." ꯍꯣꯏꯗ, ꯑꯗꯨꯗꯤ ꯉꯥꯏꯔꯝꯃꯨꯀꯣ ꯏꯕꯨꯡꯉꯣ." ꯑꯁꯨꯝꯅ ꯃꯥꯏꯕ ꯀꯦꯁꯣ ꯐꯤ ꯂꯣꯏꯁꯤꯟꯕ ꯂꯣꯏꯔꯒ ꯅꯨꯄꯥ ꯑꯗꯨꯒ ꯄꯨꯟꯅ ꯑꯅꯥꯕ ꯑꯗꯨꯒꯤ ꯃꯅꯥꯛꯇ ꯂꯥꯛꯂꯦ꯫ ꯀꯦꯁꯣꯅ ꯑꯅꯥꯕ ꯑꯗꯨꯒꯤ ꯃꯅꯥꯛ ꯆꯧꯗꯨꯅ ꯃꯤꯍꯨꯟ ꯌꯦꯡꯈꯤ꯫ ꯃꯇꯝ ꯑꯁꯤꯗ ꯑꯅꯥꯕ ꯑꯗꯨꯗ ꯐꯪꯂꯤꯕ ꯃꯤꯍꯨꯟ ꯑꯗꯨꯅ ꯑꯅꯥꯕ ꯑꯗꯨ ꯂꯥꯏ ꯐꯠꯇꯕ ꯇꯤꯟꯃꯨ ꯂꯥꯏꯃꯨꯒꯤ ꯁꯥꯍꯨꯝ ꯐꯪꯂꯦ ꯍꯥꯏꯕꯁꯤ ꯈꯪꯈꯤ꯫ ꯑꯗꯨꯕꯨ ꯑꯃꯥꯏꯕ ꯀꯦꯁꯣꯅ ꯂꯥꯏ ꯈꯨꯔꯨꯝꯗꯨꯅ ꯐꯍꯟꯕꯗꯤ ꯉꯝꯂꯣꯏꯗꯧꯔꯤ꯫ ꯃꯁꯤꯗꯒꯤ ꯑꯅꯥꯕ ꯑꯗꯨꯒꯤ ꯃꯅꯥꯛꯇ ꯂꯩꯔꯤꯕ ꯃꯤꯑꯣꯏꯁꯤꯡꯗ "ꯃꯁꯤꯗꯤ ꯑꯩ ꯉꯝꯂꯣꯏ, ꯈꯔ ꯂꯨꯏ" ꯍꯥꯏꯈꯤ꯫ ꯃꯁꯤꯗꯒꯤ ꯃꯌꯥꯝꯅ "ꯁꯤꯒꯨꯝꯕ ꯑꯅꯥꯕ ꯑꯁꯤ ꯐꯥꯎꯕ ꯂꯥꯌꯦꯡꯕ ꯉꯝꯗꯕ ꯅꯪꯅ ꯀꯔꯝꯅ ꯃꯥꯏꯕ ꯑꯣꯏꯔꯤꯕꯅꯣ?" ꯍꯥꯏꯅ ꯆꯩꯅꯔꯛꯈꯤ꯫ ꯀꯦꯁꯣ ꯌꯥꯝꯅ ꯏꯀꯥꯏꯈꯤ ꯑꯗꯨꯒ ꯌꯥꯝꯅꯁꯨ ꯁꯥꯎꯅꯤꯡꯈꯤ꯫ ꯀꯦꯁꯣꯅ "ꯃꯌꯥꯝꯗ ꯑꯩꯅ ꯑꯅꯥꯕ ꯑꯁꯤ ꯌꯦꯡꯗ꯭ꯔꯤꯉꯩꯒꯤ ꯃꯃꯥꯡꯗ ꯑꯅꯥꯕ ꯑꯁꯤ ꯌꯦꯡꯕ ꯍꯩꯔꯣꯏ ꯍꯥꯏꯈ꯭ꯔꯕꯅꯤ꯫ ꯑꯗꯨꯕꯨ ꯏꯕꯨꯡꯉꯣꯁꯤꯅ ꯑꯃꯨꯛꯇꯪꯗꯤ ꯌꯦꯡꯕꯤꯌꯨ ꯍꯥꯏꯕꯗꯨꯗ ꯂꯥꯛꯄꯅꯤ꯫ ꯑꯅꯥꯕ ꯑꯁꯤ ꯑꯩꯅ ꯌꯦꯡꯒꯦ ꯍꯥꯏꯗꯨꯅ ꯀꯣꯏꯊꯤ ꯊꯤꯔꯛꯄ ꯅꯠꯇꯦ, ꯅꯈꯣꯏꯅ ꯀꯧꯔꯕꯗꯨꯗ ꯑꯩ ꯂꯥꯛꯄꯅꯤꯅꯦ." ꯑꯁꯨꯝꯅ ꯑꯅꯥꯕꯒꯤ ꯃꯅꯥꯛꯇ ꯂꯩꯔꯤꯕ ꯃꯌꯥꯝꯒ ꯑꯃꯥꯏꯕ ꯀꯦꯁꯣꯒ ꯋꯥ ꯈꯔ ꯍꯥꯏꯅꯈꯤ꯫ ꯃꯌꯥꯝꯁꯨ ꯈꯖꯤꯛꯇꯒꯤ ꯁꯥꯎꯒꯠꯅꯔꯛꯇꯨꯅ ꯍꯥꯏꯅꯤ ꯍꯥꯏꯔꯣꯏ ꯈꯪꯗꯅ ꯋꯥ ꯀꯌꯥ ꯑꯃꯁꯨ ꯍꯥꯏꯅꯔꯛꯂꯦ꯫ ꯃꯁꯤꯗꯒꯤ ꯀꯦꯁꯣꯅꯁꯨ ꯈꯨꯝꯗꯨꯅ ꯆꯤꯟꯗꯥ ꯄꯥꯎꯗꯥꯅꯗꯨꯅ ꯈꯟꯅꯈꯤ꯫ ꯑꯗꯨꯒ ꯀꯦꯁꯣ ꯌꯥꯝꯅ ꯁꯥꯎꯅ ꯌꯨꯝꯗ ꯍꯟꯈ꯭ꯔꯦ꯫ ꯃꯁꯤꯒꯤ ꯃꯇꯨꯡ ꯈꯨꯟ ꯊꯪꯅꯕꯗꯒꯤ ꯃꯥꯏꯕ ꯑꯃ ꯀꯧꯔꯨꯗꯨꯅ ꯑꯅꯥꯕ ꯑꯗꯨ ꯂꯥꯌꯦꯡꯍꯟꯈꯤ꯫ ꯃꯥꯏꯕ ꯑꯗꯨꯅ ꯂꯥꯌꯦꯡꯕꯗꯒꯤ ꯑꯅꯥꯕ ꯑꯗꯨ ꯐꯈꯤ꯫ ꯑꯁꯨꯝꯅ ꯃꯥꯏꯕ ꯑꯗꯨ ꯑꯅꯥꯕ ꯑꯗꯨ ꯂꯥꯌꯦꯡꯂꯝꯂꯒ ꯃꯌꯨꯝꯗ ꯍꯜꯂꯛꯈꯤ꯫ ꯃꯍꯥꯛꯅ ꯑꯁꯨꯝ ꯂꯥꯛꯄꯗ ꯂꯝꯕꯤꯒꯤ ꯃꯇꯥꯏ ꯑꯃꯗ ꯍꯧꯕ ꯎꯍꯤꯟ ꯄꯥꯝꯕꯤ ꯑꯃꯒꯤ ꯃꯈꯣꯡꯗ ꯀꯦꯁꯣ
ꯐꯝꯂꯒ ꯂꯩꯕꯗꯨ ꯎꯈꯤ ꯃꯥꯏꯕ ꯑꯗꯨꯅꯗꯤ ꯀꯦꯁꯣꯒꯤ ꯃꯃꯤꯡ ꯈꯪꯗꯦ ꯆꯨꯝꯅ ꯃꯍꯥꯛꯇꯤ ꯎꯖꯕ ꯈꯛꯇꯅꯤ ꯃꯥꯏꯕ ꯑꯗꯨꯅ ꯀꯦꯁꯣꯒꯤ ꯃꯅꯥꯛ ꯍꯦꯛ ꯌꯧꯔꯛꯄꯗ ꯀꯦꯁꯣꯅ ꯃꯥꯏꯕ ꯑꯗꯨꯕꯨ ꯈꯥꯝꯈꯤ ꯈꯨꯔꯥ ꯑꯝꯇ ꯉꯥꯏꯕꯤꯈꯣꯕ ꯈꯨꯔꯥꯕꯨ ꯑꯁꯤꯗ ꯂꯩꯍꯧꯕ ꯑꯅꯥꯕꯗꯣ ꯂꯥꯌꯦꯡꯕ ꯑꯃꯥꯏꯕ ꯑꯣꯏꯕꯤꯔꯕ꯭ꯔꯥ ꯃꯥꯅꯦ ꯃꯥꯅꯦ ꯏꯕꯨꯡꯉꯣ ꯑꯗꯨ ꯀꯩꯗꯧꯔꯕ ꯑꯣꯖꯥ ꯃꯥꯏꯕ ꯑꯣꯖꯥꯒꯤ ꯁꯪꯒꯥꯏꯁꯤꯕꯨ ꯀꯗꯥꯏꯗꯅꯣ ꯑꯩ ꯅꯣꯡꯃ ꯂꯥꯛꯆꯒꯦ ꯑꯗꯨꯒ ꯋꯥꯐꯝ ꯑꯝꯇ ꯇꯥꯟꯅꯖꯅꯤꯡꯕ ꯂꯝꯕꯤꯁꯤꯗ ꯅꯨꯡꯉꯥꯏꯇ꯭ꯔꯕ ꯑꯣꯖꯥ ꯑꯗꯨꯅ ꯑꯣꯖꯥ ꯑꯩ ꯅꯣꯡꯃ ꯂꯥꯛꯀꯦ ꯑꯗꯨꯒ ꯇꯥꯟꯅꯖꯦ ꯍꯥꯏꯕꯕꯨ ꯀꯔꯤ ꯀꯥꯏꯒꯗꯒꯦ ꯏꯕꯨꯡꯉꯣ ꯌꯥꯏꯗ ꯇꯥꯟꯅꯔꯒ ꯂꯣꯏꯔꯦꯗꯅ ꯁꯤꯗꯒꯤ ꯁꯨꯝ ꯆꯠꯂꯒ ꯁꯅꯥ ꯈꯣꯡꯅꯥꯡ ꯑꯃ ꯍꯧꯕꯅꯤ ꯑꯗꯨꯒꯅꯦ ꯏꯁꯤꯡ ꯈꯣꯡ ꯑꯃꯁꯨ ꯂꯥꯟꯕꯅꯤ ꯈꯣꯡ ꯑꯗꯨ ꯂꯥꯜꯂꯒ ꯑꯋꯥꯡ ꯄꯥꯡꯅ ꯂꯥꯛꯑꯣ ꯑꯗꯨꯒ ꯃꯥꯏꯕ ꯂꯨꯈꯣꯏ ꯍꯥꯏꯌꯨ ꯑꯗꯨꯝ ꯈꯪꯂꯅꯤꯗ ꯑꯁꯨꯝꯅ ꯃꯥꯏꯕ ꯂꯨꯈꯣꯏ ꯑꯃꯗꯤ ꯀꯦꯁꯣ ꯋꯥꯔꯤ ꯁꯥꯟꯅꯈꯤ ꯃꯁꯤꯒꯤ ꯃꯇꯨꯡ ꯃꯥꯏꯕ ꯑꯗꯨꯒ ꯋꯥ ꯈꯔ ꯍꯥꯏꯅꯔꯕ ꯃꯇꯨꯡ ꯀꯦꯁꯣꯅ ꯃꯥꯏꯕ ꯑꯗꯨꯒꯤ ꯌꯨꯝ ꯂꯩꯐꯝ ꯈꯪꯈꯤ ꯑꯗꯨꯒ ꯅꯣꯡꯃ ꯂꯥꯛꯀꯦ ꯍꯥꯏꯅꯔꯒ ꯃꯈꯣꯏ ꯀꯥꯏꯅꯔꯦ ꯃꯥꯏꯕ ꯂꯨꯈꯣꯏ ꯆꯠꯈ꯭ꯔꯕ ꯃꯇꯨꯡ ꯀꯦꯁꯣꯅ ꯃꯌꯨꯝꯗ ꯆꯠꯅ ꯈꯜꯂꯤ ꯃꯁꯤꯒꯤ ꯃꯥꯏꯕ ꯑꯁꯤꯗ ꯑꯩꯅ ꯕꯨꯠ ꯁꯥꯟꯅꯕꯒꯤ ꯃꯟꯇ꯭ꯔ ꯑꯗꯨ ꯇꯝꯂꯕ ꯑꯗꯨꯒ ꯑꯩꯕꯨ ꯏꯀꯥꯏꯕ ꯄꯤꯈꯤꯕ ꯃꯌꯥꯝ ꯑꯗꯨ ꯑꯣꯠꯀꯦ ꯈꯪꯒꯅꯤ ꯑꯁꯨꯝꯅ ꯀꯦꯁꯣ ꯋꯥꯈꯜ ꯑꯃꯗ ꯇꯥꯎꯗꯨꯅ ꯅꯣꯛꯐꯦꯠ ꯃꯌꯨꯝꯗ ꯆꯪꯉꯛꯏ ꯑꯗꯨꯗ ꯀꯦꯁꯣꯒꯤ ꯂꯣꯏꯅꯕꯤ ꯕꯤꯂꯥꯁꯤꯅꯤꯅ ꯍꯥꯏꯃ ꯀꯩꯅꯣ ꯇꯧꯔꯛꯏꯁꯤꯅ ꯃꯣꯃꯣ ꯅꯣꯛꯑꯒ ꯂꯥꯛꯏꯁꯤꯕꯨ ꯍꯦꯂꯣꯏꯒ ꯑꯣꯛꯅꯔꯕ ꯖꯥꯠꯂꯅꯦ ꯑꯩꯅꯅꯦ ꯃꯥꯏꯕꯒꯤ ꯊꯕꯛꯁꯦ ꯇꯧꯕꯤꯔꯅꯨ ꯍꯥꯏꯕꯅꯦꯕ ꯁꯨꯡꯌꯥ ꯍꯦꯛ ꯌꯥꯗꯦ ꯃꯆꯥꯅꯨꯄꯤꯁꯤꯡꯅꯁꯨ ꯇꯧꯔꯨꯅꯨ ꯍꯥꯏꯕꯗꯣ ꯇꯥꯕꯤꯗꯦꯕ ꯑꯁꯨꯝꯅ ꯕꯤꯂꯥꯁꯤꯅꯤꯅ ꯉꯥꯡꯗꯨꯅ ꯀꯦꯁꯣꯒꯤ ꯃꯅꯥꯛꯇ ꯄ꯭ꯔꯞ ꯆꯪꯁꯤꯜꯂꯤ ꯃꯁꯤꯗ ꯀꯦꯁꯣꯅ ꯃꯃꯥ ꯀꯩꯅꯣꯃꯤ ꯅꯪꯅ ꯉꯥꯡꯂꯤꯗꯨꯕꯣ ꯑꯩ ꯀꯩꯁꯨ ꯇꯧꯗꯦ ꯍꯥꯏꯋꯥꯅꯤ ꯂꯥꯛꯑꯣ ꯌꯨꯝ ꯆꯪꯉꯁꯤ ꯑꯁꯨꯝꯅ ꯅꯨꯃꯤꯠ ꯑꯗꯨ ꯍꯧꯈ꯭ꯔꯦ ꯃꯊꯪꯒꯤ ꯅꯣꯡ ꯉꯥꯟꯕꯗ ꯀꯦꯁꯣ ꯑꯌꯨꯛ ꯉꯟꯅ ꯍꯧꯒꯠꯇꯨꯅ ꯏꯔꯨꯖ ꯃꯥꯏꯊꯖꯔꯒ ꯃꯥꯏꯕ ꯂꯨꯈꯣꯏꯒꯤ ꯃꯅꯥꯛꯇ ꯆꯠꯈꯤ ꯑꯁꯨꯝꯅ ꯃꯥꯏꯕ ꯂꯨꯈꯣꯏꯒꯤ ꯌꯨꯝ ꯊꯤꯔꯛꯄꯗ ꯃꯇꯝ ꯈꯔ ꯍꯧꯖꯤꯟꯈ꯭ꯔꯦ ꯀꯣꯟꯅꯊꯪꯗ ꯊꯦꯡꯅꯔꯛꯄꯗꯒꯤ ꯃꯥꯏꯕ ꯂꯨꯈꯣꯏꯒꯤ ꯌꯨꯝ ꯑꯗꯨꯗ ꯆꯪꯉꯛꯈꯤ ꯃꯥꯏꯕ ꯂꯨꯈꯣꯏꯒ ꯎꯅꯔꯕ ꯃꯇꯨꯡ ꯀꯦꯁꯣꯅ ꯃꯥꯏꯕ ꯑꯗꯨꯗ ꯍꯥꯏꯔꯝꯃꯤ ꯑꯣꯖꯥ ꯑꯩꯁꯦ ꯑꯩꯈꯣꯏ ꯂꯩꯀꯥꯏ ꯑꯗꯨꯗ ꯃꯥꯏꯕ ꯑꯣꯏꯅ ꯈꯔ ꯆꯠꯆꯕꯅꯤ ꯌꯥꯝꯅ ꯀꯟꯅꯗꯤ ꯍꯩꯕ ꯅꯠꯇꯦ ꯑꯁꯨꯝꯅ ꯍꯥꯏꯔꯒ ꯃꯃꯥꯡꯗ ꯃꯉꯣꯟꯗ ꯊꯣꯛꯈꯤꯕ ꯈꯠꯅ ꯆꯩꯅꯕꯒꯤ ꯊꯧꯗꯣꯛ ꯑꯗꯨ ꯋꯥꯔꯤ ꯂꯤꯈꯤ ꯃꯁꯤꯒꯤ ꯃꯇꯨꯡ ꯀꯦꯁꯣꯅ ꯃꯥꯏꯕ ꯂꯨꯈꯣꯏꯗ ꯃꯍꯥꯛꯁꯨ ꯃꯥꯏꯕ ꯑꯣꯏꯅꯤꯡꯉꯤ ꯑꯗꯨꯅ ꯈꯔ ꯇꯝꯕꯤꯌꯨ ꯍꯥꯏꯖꯈꯤ ꯃꯁꯤꯗ ꯃꯥꯏꯕ ꯂꯨꯈꯣꯏꯅꯁꯨ ꯍꯣꯏ ꯇꯝꯂꯒ ꯂꯣꯏꯔꯦꯗꯅ ꯍꯥꯏꯗꯨꯅ ꯌꯥꯕꯤꯔꯛꯈꯤ ꯑꯁꯨꯝꯅ ꯀꯦꯁꯣ ꯃꯥꯏꯕ ꯂꯨꯈꯣꯏꯗ ꯃꯥꯏꯕ ꯇꯝꯈꯤ ꯄꯨꯛꯅꯤꯡ ꯆꯪꯅ ꯁꯤꯡꯅꯕ ꯑꯃꯒ ꯂꯣꯏꯅꯅ ꯇꯝꯈꯤꯕꯅ ꯀꯦꯁꯣ ꯑꯉꯛꯄ ꯐꯪꯅ ꯍꯩꯒꯠꯂꯛꯂꯦ ꯑꯁꯨꯝꯅ ꯊꯥ ꯈꯔ ꯍꯧꯈ꯭ꯔꯦ ꯀꯦꯁꯣꯅ ꯃꯥꯒꯤ ꯂꯩꯀꯥꯏ ꯑꯗꯨꯗ ꯂꯥꯌꯦꯡꯕꯗꯤ ꯇꯧꯈꯤꯗꯦ ꯑꯗꯨꯕꯨ ꯑꯇꯣꯞꯄ ꯂꯩꯀꯥꯏꯗꯗꯤ ꯆꯠꯇꯨꯅ ꯂꯥꯌꯦꯡꯕꯒꯤ ꯊꯕꯛ ꯇꯧꯈꯤ ꯃꯔꯝ ꯑꯁꯤꯅ ꯂꯩꯀꯥꯏ ꯃꯤꯌꯥꯝꯅ ꯌꯥꯝꯅ ꯁꯥꯎꯅꯈꯤ ꯑꯗꯨꯒ ꯊꯤꯅ ꯆꯩꯕ ꯉꯥꯡꯕꯁꯨ ꯇꯧꯅꯔꯛꯏ ꯃꯁꯤꯗꯒꯤ ꯅꯣꯡꯃ ꯀꯦꯁꯣꯅ ꯃꯥꯏꯕ ꯂꯨꯈꯣꯏꯗ ꯂꯥꯏ ꯁꯥꯟꯅꯒꯦ ꯀꯔꯝꯅ ꯂꯥꯏ ꯁꯥꯟꯅꯒꯅꯤ ꯍꯥꯏꯅ ꯍꯪꯈꯤ ꯃꯁꯤꯗ ꯂꯨꯈꯣꯏꯅ ꯃꯗꯨ ꯑꯐꯕ ꯊꯕꯛ ꯅꯠꯇꯦ ꯇꯧꯔꯨꯅꯨ ꯍꯥꯏꯅ ꯌꯥꯈꯤꯗꯦ ꯃꯁꯤꯗ ꯀꯦꯁꯣꯅ ꯍꯥꯏꯃꯟꯕꯗꯒꯤ ꯂꯨꯈꯣꯏꯁꯨ ꯌꯥꯔꯦ ꯃꯁꯤꯒꯤ ꯃꯇꯨꯡ ꯀꯦꯁꯣꯅ ꯂꯥꯏ ꯁꯥꯟꯅꯕꯒꯤ ꯃꯟꯇ꯭ꯔ ꯑꯗꯨ ꯆꯥꯡꯌꯦꯡ ꯇꯧꯒꯦ ꯍꯥꯏꯅ ꯈꯜꯂꯛꯈꯤ ꯅꯣꯡꯃ ꯑꯍꯤꯡ ꯑꯊꯦꯡꯕꯗ ꯀꯦꯁꯣ ꯃꯍꯥꯛ ꯃꯊꯟꯇ ꯂꯝꯍꯥꯡ ꯑꯃꯗ ꯂꯥꯛꯈꯤ ꯑꯗꯨꯒ ꯃꯥꯅ ꯄꯣꯔꯛꯄ ꯄꯣꯠ ꯆꯩ ꯈꯔ ꯂꯧꯊꯣꯔꯛꯂꯒ ꯂꯥꯏ ꯑꯃ ꯀꯧꯈꯤ ꯃꯍꯥꯛꯅ ꯂꯥꯏ ꯑꯗꯨ ꯀꯧꯕ ꯍꯧꯔꯛꯄꯗ ꯑꯀꯟꯕ ꯅꯣꯡ ꯅꯨꯡꯁꯤꯠ ꯁꯤꯠꯄ ꯃꯅꯥꯛ ꯅꯛꯄꯗ ꯂꯩꯕ ꯍꯨꯏꯁꯤꯡ ꯀꯞꯄ ꯂꯥꯎꯕ ꯍꯧꯅꯔꯛꯏ ꯃꯇꯝ ꯑꯁꯤꯗ ꯀꯦꯁꯣ ꯀꯤꯕ ꯍꯧꯔꯛꯂꯦ ꯃꯍꯥꯛꯅ ꯂꯥꯏ ꯀꯧꯔꯤꯕ ꯑꯗꯨ ꯇꯣꯛꯂꯁꯤꯔꯥ ꯍꯥꯏꯅ ꯈꯜꯈꯤ ꯑꯗꯨꯕꯨ ꯍꯦꯔꯥ ꯅꯨꯄꯥ ꯃꯆꯥꯅꯕꯨ ꯀꯧꯅꯤ ꯍꯥꯏꯔꯗꯤ ꯍꯦꯛꯇ ꯀꯧꯔꯒꯦ ꯑꯁꯨꯝꯅ ꯈꯟꯗꯨꯅ ꯂꯥꯏ ꯀꯧꯕꯒꯤ ꯃꯟꯇ꯭ꯔ ꯑꯗꯨ ꯃꯈꯥ ꯆꯠꯊꯔꯛꯏ ꯃꯇꯝ ꯑꯁꯤꯗ ꯀꯦꯁꯣꯅ ꯁꯣꯜꯂꯤꯕ ꯁꯣꯏꯐꯗ꯭ꯔꯕ ꯃꯟꯇ꯭ꯔ ꯑꯗꯨꯅ ꯕꯨꯠ ꯑꯃ ꯊꯣꯔꯛꯈꯤ ꯃꯇꯝ ꯑꯗꯨꯗ ꯕꯨꯠ ꯑꯗꯨꯅ ꯀꯔꯤꯒꯤꯅꯣ ꯅꯪꯅ ꯑꯩꯕꯨ ꯀꯧꯔꯤꯕꯁꯦ ꯍꯥꯏꯅ ꯍꯪꯉꯛꯄꯗ ꯀꯦꯁꯣꯗꯨ ꯀꯤꯈꯤꯕꯅ ꯈꯨꯝꯐꯝ ꯈꯪꯗ꯭ꯔꯦ ꯕꯨꯠ ꯑꯗꯨꯒꯤ ꯃꯈ꯭ꯋꯥꯡꯒꯤ ꯁꯔꯨꯛ ꯃꯈꯩꯗꯤ ꯃꯃꯤ ꯁꯥꯃꯤ ꯑꯣꯏꯅ ꯎꯈꯤ ꯑꯗꯨꯒ ꯃꯃꯥꯏ ꯑꯗꯨꯃꯗꯤ ꯃꯌꯦꯛ ꯁꯦꯡꯅ ꯎꯕ ꯐꯪꯈꯤ ꯕꯨꯠ ꯑꯗꯨꯒꯤ ꯈꯣꯟꯖꯦꯜ ꯇꯥꯕꯗ ꯀꯦꯁꯣꯅ
नुपानी हाइबसी खंखी मरम असिना केसो कीब खरदी फखी मसीगी मरमदी बुट अयामना नुपी ओइगली अदुगा मखोइदी यामनसु साथीगली बुट नुपादी पाकना लेते अदुगिसु मथक्ता मखोइदी ज्ञान ताना वारी सानबा याय हाइना केसोना खंजखी असमना बुट अदुना हाइरइबा वहंग अदुदा केसोना ngaiko ai wakan amata khankige haina khumki masigi matung ngahak leiraga kesona put aduda hairi aikoi gi lekai asida pisak koba ama laibani makhoi gi yumda nang changlaga kihan khangan ba khana tawruso haina put aduda haiki matam asida but aduna kanna noklaga hairi he maiba nangna ingonda sinariba thabak adudi aigi ithau natte aigi ithaudi thabak subagi फरे मतुंगदा थबक लेरबा मतमदा आइबु कौरउ आई चलगे आइबु चटखिनबा अयाबा पिरो हाइना हाइरखी मसिदा केसोसु कीबा हेमनखिदुना फरे चलो हाइदुना बुट अदुना चटखिनबा मंत्र अदु सोनबदगी चटखरे मसिगी मतुंग अमाइबा केसोसु युमदा तुमिना चंगलखी असुमना मतमदु हौखरे मथंगी नोंगानबदा अमाइबा केसोना मागी ओजा लुखोइगी युमदा लाक्तुना ngarang mana tawkhibasingdu tamki aduga handakti migi yumda thajinba yaba put amagi mantra adu tambiyu haina kesona lukhoida haiki adubu wafam adu lukhoina yakhide masida kesona hanjin haimanba aduda lukhoina hairi fare keso nangna pamliba do ai pirage adudi nang aigi mating ama pangero karigumada nangna aina haigadoriba mating asi nangna pagma ngamlabadi but lai makhan kayagi tinmu laimu sananaba mantra iba lairik ama lei lairik ado nangonda pige lukhoina hariba wafam adu tabada keso yam harauki aduga karamba mating no aina pangraba honage haina haiki masidigi lukhoina hairi mafam asidagi khara thapa chingi khun amada amanba guha ama lei हारिबा गुहा अदुगी मनुंगदा मी असिबा कया अमसु लई असिबा सिंग अदुगी मरक्ता अपटपा अपुंबा सरु सयांग कया अमसु यावरी हारिबा गुहा अदुगी हेक मनाक्ता नुंगना साबा लाइरेंबी अमसु लई हारिबा लाइरेंबी अदुगी मखुत्ता नुंगना साबा लई अमसु पाइरी लई अदुगी मयाइदना अंगुबा मचुगी लंगत्रिक लंगबा नुंगौ अमा यावरी हारिबा नुंगौ अदु लौरगा अइंगोंदा पियु मदु ngamlabadi nangna piyu haiba lairik nangna tau haiba mantra nungonda loina takani mantra gi lairik pigani hairakpa wafam adu tabada keso yamna harauki masida kesona lukhoida hairi oja karigino guha aduda mi asiba mayam ama lairidubo aduga lairembi adugi nungo oduna kari kanaduino masida lukhoina hairi nungna saba lairembi adugi makutta lariba nungau adu achamba nungau nate laigi nungni hariba nung adugi matik mayai khangba maiba pandit singna nung adubu huran ba lakhi adubu hariba nung adudi khunja mayamna ngak chenduna thamba nungni nung adu hek mangkhibada khun aduda mi amata laibang ngamloidoribani maramasina nung adu khunja singna pali punaraga ngak lebani हारिबा नुंग अदु लौबा चंगलुबा अहिबा माइबा कया खुंजा सिंगना फादुना पांग तिंगदुना हाटली अदुगा गुहा अदुदा फुन्ननबा तंगथै करिगुंबदा गुहा अदु लाइरेंबी अदुगी नुंग हुबा लाकबा मी सिंगी असिबा हक्सांग मयामना फुमजिल्लबदी लाइरेंबी अदो मांगखरगनी महाग मांगखरबदी खुन मयामना वाना सेनरिबा अदु सेनररोय अदुगा नुंग अदु मांगखिनी हाइबगी अकीबा लैतना नुंगाइना खुन अदु पानगदौरिबनी अदुना हाइना सिंगना सत्तुना लाइरेंबी अदुगी नुंगौ अदु हुरुगदबनी नते मदुबु केसो नंगबो ngamgadrane अमाइबा लुखोइना लिरिबा वारी अदु केसो यामना खंजानखी मंत्रगी लाइरिक्सिंग अदुसु पामकी अदुगा लुखोइना हारिबा थबक अदुसु चटपकीखी मरमदी महागना हुरानबा चटपदा करिगुंबदा खुंजासिंगना फाख्रबदी पुंसी लोइगदौरिबनी असुमना खनबा याबा खल्लबा मतुंग केसोना ओजामाइबा नुंगौ अदु
ꯂꯧꯕ ꯉꯝꯗꯕꯗꯒꯤ ꯌꯨꯝꯗ ꯑꯃꯨꯛ ꯍꯜꯂꯛꯄꯒꯗꯤ ꯌꯥꯕ꯭ꯔꯥ ꯍꯥꯏꯅ ꯍꯪꯈꯤ꯫ ꯃꯁꯤꯗ ꯂꯨꯈꯣꯏꯅ ꯌꯥꯏꯗ ꯌꯥꯏꯗ, ꯉꯝꯗ꯭ꯔꯒꯁꯨ ꯍꯜꯂꯛꯄ ꯀꯩꯁꯨ ꯀꯥꯏꯗꯦ꯫ ꯑꯁꯨꯝꯅ ꯍꯥꯏꯕꯗꯒꯤ ꯀꯦꯁꯣꯅ ꯐꯔꯦ ꯑꯗꯨꯗꯤ ꯑꯣꯖꯥ, ꯑꯩ ꯆꯠꯂꯒꯦ ꯍꯥꯏꯅ ꯂꯨꯈꯣꯏꯗ ꯍꯥꯏꯈꯤ꯫ ꯃꯁꯤꯗꯒꯤ ꯂꯨꯈꯣꯏꯅ ꯆꯠꯀꯗꯕ ꯅꯨꯃꯤꯠ ꯑꯃꯗꯤ ꯂꯝꯕꯤ ꯑꯗꯨ ꯇꯥꯛꯈꯤ꯫ ꯃꯥꯏꯕ ꯀꯦꯁꯣꯅ ꯃꯥꯒꯤ ꯑꯣꯖꯥ ꯂꯨꯈꯣꯏꯗ ꯅꯨꯡꯉꯧ ꯑꯗꯨ ꯂꯧꯕ ꯉꯝꯗꯕꯗꯒꯤ ꯌꯨꯝꯗ ꯑꯃꯨꯛ ꯍꯜꯂꯛꯄꯗꯤ ꯌꯥꯕ꯭ꯔꯥ ꯍꯥꯏꯅ ꯍꯪꯈꯤ꯫ ꯃꯁꯤꯗ ꯂꯨꯈꯣꯏꯅ ꯌꯥꯏꯗ ꯌꯥꯏꯗ, ꯉꯝꯗ꯭ꯔꯒꯁꯨ ꯍꯜꯂꯛꯄ ꯀꯩꯁꯨ ꯀꯥꯏꯗꯦ꯫ ꯑꯁꯨꯝꯅ ꯍꯥꯏꯕꯗꯒꯤ ꯀꯦꯁꯣꯅ ꯐꯔꯦ ꯑꯗꯨꯗꯤ ꯑꯩ ꯆꯠꯂꯒꯦ ꯍꯥꯏꯅ ꯂꯨꯈꯣꯏꯗ ꯍꯥꯏꯈꯤ꯫ ꯃꯁꯤꯗꯒꯤ ꯂꯨꯈꯣꯏꯅ ꯆꯠꯀꯗꯕ ꯅꯨꯃꯤꯠ ꯑꯃꯗꯤ ꯂꯝꯕꯤ ꯑꯗꯨ ꯇꯥꯛꯈꯤ꯫ ꯃꯁꯤꯒꯤ ꯃꯇꯨꯡ ꯀꯦꯁꯣ ꯌꯨꯝꯗ ꯍꯜꯂꯛꯇꯨꯅ ꯂꯥꯏꯔꯦꯝꯕꯤ ꯂꯩꯕ ꯃꯐꯝ ꯑꯗꯨꯗ ꯆꯠꯅꯅꯕ ꯁꯦꯝ ꯁꯥꯈꯤ꯫ ꯋꯥꯐꯝ ꯑꯗꯨ ꯃꯥꯒꯤ ꯅꯨꯄꯤ ꯑꯉꯥꯡꯁꯤꯡꯗꯗꯤ ꯍꯥꯏꯗꯣꯛꯂꯝꯗꯦ꯫ ꯃꯈꯣꯏꯗꯗꯤ ꯂꯥꯡꯐꯩ ꯆꯠꯂꯤꯕꯅꯤ ꯍꯥꯏꯅ ꯍꯥꯏꯖꯤꯟꯈꯤ꯫ ꯃꯁꯤꯒꯤ ꯃꯇꯨꯡ ꯀꯦꯁꯣ ꯂꯥꯏꯔꯦꯝꯕꯤ ꯂꯩꯕ ꯃꯐꯝ ꯑꯗꯨꯗ ꯂꯥꯛꯂꯦ꯫ ꯃꯥꯏꯕ ꯂꯨꯈꯣꯏꯅ ꯀꯦꯁꯣꯗ ꯈꯨꯜ ꯑꯗꯨ ꯌꯧꯅꯗꯕ ꯂꯝꯕꯤ ꯇꯥꯛꯂꯛꯂꯕꯅꯤꯅ ꯃꯍꯥꯛ ꯈꯨꯟ ꯑꯗꯨ ꯌꯧꯅꯕ ꯆꯠꯈꯤ꯫ ꯃꯍꯥꯛꯅ ꯈꯨꯟ ꯑꯗꯨ ꯌꯧꯔꯝꯗꯥꯏꯗ ꯅꯨꯃꯤꯠ ꯇꯥꯈ꯭ꯔꯦ꯫ ꯅꯨꯃꯤꯗꯥꯡ ꯑꯃꯝꯕ ꯃꯔꯛ ꯑꯗꯨꯗ ꯀꯦꯁꯣꯅ ꯑꯁꯨꯝ ꯂꯥꯛꯄꯗ ꯈꯨꯟꯒꯤ ꯃꯩꯉꯥꯜ ꯑꯗꯨ ꯎꯈꯤ꯫ ꯀꯦꯁꯣ ꯃꯤꯍꯨꯟ ꯆꯣꯡꯕ ꯍꯧꯔꯛꯂꯦ, ꯑꯗꯨꯕꯨ ꯃꯍꯥꯛ ꯈꯨꯟ ꯑꯗꯨꯗ ꯆꯪꯁꯤꯟꯕꯗꯤ ꯂꯦꯞꯇꯦ꯫ ꯃꯁꯤꯗ ꯀꯦꯁꯣꯅ ꯈꯨꯜ ꯑꯗꯨ ꯌꯧꯕꯗ ꯈꯨꯜ ꯑꯗꯨꯗ ꯑꯆꯧꯕ ꯍꯔꯥꯎ ꯀꯨꯝꯍꯩ ꯑꯃ ꯄꯥꯡꯊꯣꯛꯇꯨꯅ ꯂꯩꯔꯝꯈꯤ꯫ ꯃꯔꯛꯁꯤꯗ ꯀꯦꯁꯣꯅ ꯈꯨꯟꯖꯥ ꯃꯌꯥꯝꯅ ꯍꯔꯥꯎ ꯅꯨꯡꯉꯥꯏꯕ ꯄꯥꯡꯊꯣꯛꯂꯤꯉꯩ ꯈꯨꯟ ꯑꯗꯨꯒꯤ ꯑꯀꯣꯏꯕꯗ ꯀꯣꯏꯆꯠ ꯆꯠꯇꯨꯅ ꯂꯥꯏꯔꯦꯝꯕꯤ ꯑꯗꯨꯕꯨ ꯊꯤꯈꯤ꯫ ꯐꯅ ꯌꯥꯝꯅ ꯊꯤꯔꯕꯁꯨ ꯐꯪꯈꯤꯗꯦ꯫ ꯀꯦꯁꯣꯅ ꯈꯜꯂꯤ, ꯀꯩꯅꯣꯅꯦ, ꯑꯣꯖꯥꯅꯗꯤ ꯈꯨꯟ ꯑꯁꯤꯗ ꯂꯥꯏꯔꯦꯝꯕꯤ ꯑꯃ ꯂꯩ ꯍꯥꯏ, ꯂꯥꯏꯔꯦꯝꯕꯤ ꯂꯩꯕ ꯃꯐꯝꯗꯨꯗ ꯒꯨꯍꯥ ꯑꯃꯁꯨ ꯂꯩ ꯍꯥꯏ, ꯑꯩꯅ ꯑꯁꯨꯛ ꯌꯥꯝꯅ ꯆꯠꯂꯤꯁꯦ ꯂꯩꯇꯦꯗ, ꯀꯗꯥꯏꯗ ꯂꯩꯔꯤꯕꯖꯥꯠꯅꯣꯅꯦ? ꯑꯁꯨꯝꯅ ꯍꯥꯏꯗꯨꯅ ꯊꯤꯕ ꯌꯥꯕ ꯊꯤꯔꯕ ꯃꯇꯨꯡ ꯀꯦꯁꯣ ꯁꯥꯎꯅꯤꯡꯒꯨꯝ ꯀꯔꯤꯒꯨꯝ ꯃꯅꯥꯛ ꯑꯗꯨꯋꯥꯏꯗ ꯂꯩꯕ ꯈꯨꯟꯖꯥ ꯑꯃꯗ ꯃꯍꯥꯁꯣꯏ, ꯁꯤꯗꯒꯤ ꯂꯥꯏꯔꯦꯝꯕꯤꯗꯨ ꯀꯥꯏꯗ ꯆꯠꯈ꯭ꯔꯒꯦ ꯍꯥꯏꯅ ꯍꯪꯂꯨꯔꯦ꯫ ꯃꯁꯤꯗ ꯈꯨꯟꯖꯥ ꯅꯨꯄꯥ ꯑꯗꯨꯅ ꯀꯔꯤꯔꯥ ꯑꯗꯨ ꯍꯪꯄꯗꯤ ꯍꯥꯏꯅ ꯍꯪꯉꯛꯈꯤ꯫ ꯃꯁꯤꯗ ꯀꯦꯁꯣꯗꯨ ꯈꯨꯝꯐꯝ ꯈꯪꯗꯗꯨꯅ ꯃꯁꯥ ꯍꯨꯃꯥꯡ ꯀꯥꯡꯈꯠꯂꯛꯂꯤ꯫ ꯃꯤꯀꯨꯞ ꯑꯗꯨꯗ ꯈꯪꯍꯧꯗꯅ ꯈꯨꯟꯖꯥꯒꯤ ꯃꯤꯑꯣꯏ ꯈꯔꯁꯨ ꯌꯣꯝꯁꯤꯜꯂꯛꯈꯤ꯫ ꯃꯥꯏꯕ ꯀꯦꯁꯣ ꯀꯤꯈꯤꯕꯅ ꯃꯁꯥ ꯑꯗꯨ ꯊꯛ ꯊꯛ ꯅꯤꯛꯂꯦ꯫ ꯃꯁꯤꯗꯒꯤ ꯃꯥꯅ ꯋꯥ ꯍꯪꯂꯨꯕ ꯅꯨꯄꯥ ꯑꯗꯨꯅ, ꯅꯨꯄꯥ, ꯅꯪ ꯀꯔꯤꯒꯤ ꯀꯤꯕꯅꯣꯅꯦ? ꯑꯩꯈꯣꯏ ꯀꯔꯤꯁꯨ ꯇꯧꯔꯣꯏꯅꯦ, ꯅꯪ ꯂꯥꯏꯔꯦꯝꯕꯤ ꯑꯗꯨ ꯍꯪꯄꯗꯤ ꯀꯔꯤꯒꯤꯅꯣ ꯍꯪꯄꯅꯤꯅꯦ꯫ ꯃꯁꯤꯗ ꯀꯦꯁꯣꯅ ꯈꯨꯝꯐꯝ ꯈꯪꯗ꯭ꯔꯗꯨꯅ, ꯑꯩ ꯂꯥꯏꯔꯦꯝꯕꯤꯗꯨ ꯈꯨꯔꯨꯝꯖꯒꯦꯅ ꯂꯥꯛꯄꯅꯦ꯫ ꯑꯩꯒꯤ ꯏꯃꯨꯡ ꯃꯅꯨꯡꯁꯦ ꯑꯋꯥ ꯑꯅꯥ ꯌꯥꯝꯅ ꯅꯪꯕ ꯑꯗꯨꯗ ꯆꯤꯡꯒꯤ ꯏꯄꯥ ꯑꯃ ꯊꯦꯡꯅꯕꯗꯒꯤ ꯂꯥꯏꯔꯦꯝꯕꯤ ꯑꯗꯨ ꯈꯨꯔꯨꯝꯃꯨꯆꯣ, ꯑꯗꯨ ꯑꯣꯏꯔꯗꯤ ꯑꯋꯥꯕ ꯀꯣꯛꯀꯅꯤ ꯍꯥꯏꯕꯗꯨꯗ ꯑꯩ ꯈꯨꯔꯨꯝꯕ ꯂꯥꯛꯄꯅꯦ꯫ ꯑꯁꯨꯝꯅ ꯀꯦꯁꯣꯅ ꯋꯥ ꯂꯩꯊꯣꯛꯂꯒ ꯈꯨꯝꯈꯤ꯫ ꯃꯁꯤꯗ ꯅꯨꯄꯥ ꯑꯗꯨꯅ, ꯑꯩꯈꯣꯏꯒꯤ ꯂꯥꯏꯔꯦꯝꯕꯤꯁꯦ ꯈꯨꯔꯨꯝꯂꯕꯗꯤ ꯑꯋꯥꯕ ꯀꯣꯛꯑꯦ ꯍꯥꯏꯕꯗꯣ ꯑꯆꯨꯝꯕꯅꯦꯀꯣ꯫ ꯑꯩꯈꯣꯏꯅꯁꯨ ꯃꯥꯁꯦ ꯆꯍꯤ ꯈꯨꯗꯤꯡꯒꯤ ꯅꯨꯃꯤꯠ ꯀꯨꯟꯅꯤ ꯂꯥꯠꯄꯅꯦ꯫ ꯑꯗꯣ ꯅꯪ ꯂꯥꯏꯕꯛ ꯐꯠꯇꯦ, ꯉꯔꯥꯡ ꯂꯥꯛꯂꯕꯗꯤ ꯈꯨꯔꯨꯝ ꯆꯠꯄ ꯅꯪꯒꯗꯕꯅꯤꯅꯦ꯫ ꯉꯁꯤꯗꯤ ꯂꯥꯏꯔꯦꯝꯕꯤꯗꯨ ꯂꯣꯏꯁꯤꯟꯕ ꯅꯨꯃꯤꯠ ꯑꯣꯏꯕꯅꯤꯅꯦ, ꯑꯗꯣ ꯅꯪꯗꯤ ꯀꯗꯥꯏꯗꯒꯤꯔꯥ? ꯃꯁꯤꯗ ꯀꯦꯁꯣꯅ, ꯑꯩꯁꯦ ꯑꯊꯥꯞꯄ ꯈꯨꯟ ꯑꯃꯗꯒꯤꯅꯦ꯫ ꯑꯊꯦꯞꯄ ꯈꯨꯟꯗꯒꯤ ꯑꯣꯏꯕꯤꯕ? ꯌꯥꯝ ꯅꯨꯡꯉꯥꯏꯇꯦꯅꯦ ꯀꯣ꯫ ꯑꯗꯣ ꯃꯊꯪꯒꯤ ꯆꯍꯤ ꯉꯥꯏꯕꯤꯌꯣ, ꯑꯗꯨꯒ ꯑꯩꯈꯣꯏꯒꯤ ꯂꯥꯏꯔꯦꯝꯕꯤꯁꯦ ꯈꯣꯏꯔꯝꯕꯤꯌꯣꯅꯦ꯫ ꯉꯁꯤꯒꯤꯗꯤ ꯂꯥꯏꯔꯦꯝꯕꯤ ꯏꯃꯥ ꯂꯥꯠꯄꯒꯤ ꯂꯣꯏꯁꯤꯟꯕꯒꯤ ꯍꯔꯥꯎꯕ ꯑꯣꯏꯅ ꯃꯌꯥꯝ ꯂꯥꯡꯕꯁꯦ ꯌꯥꯎꯕꯤꯔꯣ, ꯑꯗꯨꯒ ꯑꯆꯥ ꯑꯊꯛꯁꯤꯡꯁꯦ ꯆꯥꯕꯤꯌꯣ, ꯑꯗꯨꯒ ꯑꯗꯣꯝꯒꯤ ꯑꯋꯥꯕꯗꯣ ꯀꯣꯛꯄ ꯑꯣꯏꯁꯅꯨꯀꯣ꯫ ꯑꯁꯨꯝꯅ ꯀꯦꯁꯣꯅ ꯍꯥꯏꯕꯗꯨ ꯃꯌꯥꯝꯅ ꯊꯥꯖꯗꯨꯅ ꯃꯥꯕꯨ ꯂꯥꯏꯔꯦꯝꯕꯤ ꯂꯥꯠꯄ ꯂꯣꯏꯁꯤꯟꯕꯒꯤ ꯍꯔꯥꯎꯕ ꯑꯗꯨ ꯌꯥꯎꯈꯤ꯫ ꯑꯗꯨꯕꯨ ꯃꯍꯥꯛ ꯂꯥꯏꯔꯦꯝꯕꯤ ꯑꯗꯨ ꯀꯔꯤꯅꯣ ꯍꯥꯏꯕ ꯃꯍꯥꯛ ꯒ꯭ꯌꯥꯟꯗꯤ ꯇꯥꯈꯤꯗꯦ꯫ ꯃꯁꯤꯗꯒꯤ ꯀꯦꯁꯣꯅ ꯈꯨꯟꯖꯥꯒꯤ ꯑꯍꯟ ꯑꯃꯗ ꯂꯥꯏꯔꯦꯝꯕꯤ ꯑꯗꯨꯒꯤ ꯃꯔꯝꯗ ꯍꯪꯈꯤ꯫ ꯃꯁꯤꯗ ꯑꯍꯟ ꯑꯗꯨꯅ ꯃꯈꯣꯏꯅ ꯂꯥꯠꯂꯤꯕ ꯂꯥꯏꯔꯦꯝꯕꯤ ꯑꯁꯤ ꯉꯍꯥꯟꯋꯥꯏꯗ ꯈꯨꯜ ꯑꯁꯤꯗ ꯂꯤꯌꯥꯡꯂꯨ ꯀꯧꯕꯤ ꯃꯁꯛ ꯃꯇꯧ ꯌꯥꯝꯅ ꯐꯖꯕꯤ ꯅꯨꯄꯤ ꯑꯃ ꯈꯨꯜꯂꯥꯛꯄꯒꯤ ꯃꯆꯥ ꯑꯣꯏꯅ ꯄꯣꯛꯈꯤ꯫ ꯃꯍꯥꯛ ꯃꯊꯧꯅꯥ ꯃꯔꯤꯡꯖꯦꯜ ꯌꯥꯝꯅ ꯐꯕꯤꯅꯤ꯫ ꯈꯨꯟ ꯑꯗꯨꯗ ꯂꯥꯟꯗꯥꯔꯛꯄꯗ ꯃꯍꯥꯛꯅ ꯆꯦꯟꯊꯣꯛꯇꯨꯅ ꯃꯥꯌꯣꯛꯅꯩ꯫ ꯃꯍꯥꯛ ꯂꯩꯕꯅ ꯈꯨꯟꯖꯥ ꯑꯁꯤꯗ ꯃꯤ ꯑꯃꯠꯇꯅ ꯂꯝ ꯍꯦꯟꯕ ꯉꯝꯈꯤꯗꯦ, ꯑꯗꯨꯒ ꯑꯇꯣꯞꯄ ꯈꯨꯟꯖꯥꯅꯁꯨ ꯃꯍꯥꯛ ꯂꯩꯕꯗꯒꯤ ꯀꯤꯅꯈꯤ꯫ ꯃꯔꯝ ꯑꯁꯤꯅ ꯈꯨꯟ ꯑꯁꯤ
sahong ngahong na panki asumna palingai atopa khunja pakhang amana liyanglubu nungsiba sasinaki aduga nongma numit amada mahaka nungsinariba nupa aduna luhongbini haiduna magi yumda puraga magi thakna sanaba pota hu hapchinduna hatkhi masigi matung achouba lan ama thoki lan aduda liyanglugi mapa khulakpasu sikhi asumna khun asi nongmagi marai chaitharakhi masidagi nongma khun asigi mioi amada liyanglugi thawai laktuna chahi khudingi mabu ira thawni tau adu oirabadi khunjau leichaugani haina hairambadagi mahakpu ira thawni tauki masigi matung khun ase tapna chaukhallakibani asumna ngasi su lairimbi adu ira libasini asumna khunja ahan aduna lairimbi adugi maramda wari lirakhi matamasida kesona khalli karinune aina changliba khun asibu lala jalane asumna khanjanakhi asumna matam asum haujin kiduna harau kumai adu loisillei aduga kesosu khunja ahan adugi yumda nongmatang ahing lecture haina kesona haibadagi ahan adugi yumda ahing lekhrei masidagi kesosu lamsang lakbagi ga wabane mahak ningaidana tumkhre asumna numidang adu haukhre mathangi nong nganduna kesona haugalakpada khunja mayam marang langnarami kesona mapanda prap chentorakpada khun adugi lokta ising sokpa chatluba nupi macha ani laigoknabadagi choron paron lolaga leramkhi masdagi kesona chenchinduna mihun jengkhi matamasida khunja mayamdi kapnaba launaba haurakhi kesodu pungak ngakhi mahakna karigi kaplibano haina ngarang maga wari sanaba ahan aduda hangkhi ahan aduna chanupa angang asida uknariba lai ase asamba lai nate karigumba lai ase hek oknaraba adum sikani kanana su kanpangam tapane atuki mayam kapnabani ne chanupa asumna ahan aduna hairakpa aduda kesona ipa adugidi kaisu wabigano ai leitaina jage asumna hairaka kesona kuchen chenduna lai khurumnaba pochai punamak langki aduga lai khurumba haurakhi asumna lai khurumbada nupi masa anidu kanna laurai aduga leimaida tharo olaga maku adu leimaida kanna yaisilli masida kesona angangsing adubu phalanaba haibadagi khunja mayam chensillaktuna phaki asumna kesona laison tinson khara tawbadagi nupi masa anidu gyan manglaga wanthakre masida leiba mayamna nupi masa anidu sire haina yamna kanna kapna launarakhi adubu ikhang haudana nupi masa anidu anaba phaduna gyan laklei matawadu ubada khunja punamak haraunakhi aduga maiba kesubusu thaganari masidagi kesona khunja mayamda hairakhi mayamda yeliba lai asi luung aduda taraga sikiba mi soidana yarongani mahaki thawainani ngasi mayamda ulibase aduna thawai adu ai lotion biramge haiduna kesona khunja mayamga punna luung aduda kumthaduna thawai adubu laison tinson tawduna khoirumki masidagi khunja mayamna pienduna kesoda iroi ama piki aduga sajigi machi manba amasu piki masida kesona masidi karino haina hangbada ahan aduna kesoda hairi sanupa masigi posi khuipang chai kowi masina nangna tawru ba thabak chingda mai pakchaduna ina kaira khunba oigadawribani wafam adu tabada kesona adu mamal jamba posak adubu karigi aingonda piribano haina hangki masida ahan aduna noklaga isanupa nangna laktringaida luknung aduda ising sokpa chatpa mi kaya ama sikhre ngasi su sodana siragataba angang anisu nangna kanbire masigi mamaldi aikoina piriba asidi yamdrabani ne phare masigi damak nang thoina khalluronuko numit tarngai iroi asi tongduna chatloko asumna hainaduna keso magi yumda halakhi khunja mayam su harau lehore masigi matung keso numit tarakpada magi yum yauki mahakna yum jorokpada magi yum adu ponthok ka phibum da leiramki mahakna parap changchinduna
ꯃꯥꯒꯤ ꯅꯨꯄꯤꯕꯨ ꯀꯧꯗꯨꯅ ꯏꯃꯨꯡ ꯆꯪꯉꯛꯏ꯫ ꯃꯇꯝ ꯑꯁꯤꯗ ꯃꯥꯒꯤ ꯅꯨꯄꯤ ꯑꯗꯨ ꯅꯥꯗꯨꯅ ꯃꯆꯥꯅꯨꯄꯤ ꯑꯍꯨꯝꯗꯨꯅ ꯁꯦꯕꯥ ꯇꯧꯔꯒ ꯂꯩꯔꯝꯈꯤ꯫ ꯃꯁꯤꯗ ꯀꯦꯁꯣꯅ ꯀꯔꯤꯅꯣ ꯇꯧꯔꯤꯁꯤꯕꯣ? ꯌꯨꯝꯒꯥꯁꯤꯅ ꯃꯤꯅ ꯊꯨꯒꯥꯏꯔꯝꯕꯗꯧꯅ ꯇꯧꯔꯤꯁꯤꯅ ꯀꯝꯗꯧꯔꯤꯅꯣ ꯍꯥꯏꯅ ꯍꯪꯈꯤ꯫ ꯃꯁꯤꯗ ꯃꯥꯒꯤ ꯅꯨꯄꯤꯅ ꯋꯥꯐꯝ ꯄꯨꯝꯅꯃꯛ ꯍꯥꯏꯔꯛꯈꯤ꯫ ꯍꯧꯖꯤꯛ ꯂꯩꯀꯥꯏ ꯑꯁꯤꯗ ꯕꯨꯠ ꯑꯃ ꯊꯣꯛꯇꯨꯅ ꯃꯤ ꯃꯊꯪ ꯍꯥꯠꯂꯤ꯫ ꯍꯥꯏꯔꯤꯕ ꯕꯨꯠ ꯑꯗꯨ ꯀꯦꯁꯣꯅ ꯇꯧꯔꯤꯕꯅꯤ꯫ ꯃꯁꯤ ꯈꯪꯅꯔꯛꯂꯒꯅꯤ ꯍꯥꯏꯗꯨꯅ ꯀꯤꯕꯗꯒꯤ ꯃꯍꯥꯛ ꯆꯦꯟꯈꯤꯕꯅꯤ ꯍꯥꯏꯗꯨꯅ ꯂꯩꯀꯥꯏ ꯃꯤꯌꯥꯝ ꯂꯥꯛꯂꯒ ꯌꯨꯝ ꯑꯁꯤꯕꯨ ꯊꯨꯒꯥꯏꯔꯝꯂꯤꯕꯅꯤ꯫ ꯃꯗꯨ ꯇꯧꯗꯅꯕ ꯍꯥꯏꯔꯨꯕꯗ ꯑꯩꯕꯨꯁꯨ ꯃꯥꯏꯕ ꯐꯠꯇꯕꯒꯤ ꯅꯨꯄꯤꯅꯤ ꯍꯥꯏꯗꯨꯅ ꯐꯨꯔꯝꯂꯤꯕꯅꯤ ꯍꯥꯏꯅ ꯀꯦꯁꯣꯗ ꯇꯝꯈꯤ꯫ ꯋꯥꯐꯝ ꯑꯗꯨ ꯇꯥꯕꯗ ꯀꯦꯁꯣ ꯌꯥꯝꯅ ꯁꯥꯎꯈꯤ꯫ ꯃꯁꯤꯗꯒꯤ ꯃꯍꯥꯛ ꯈꯨꯗꯛ ꯑꯗꯨꯗ ꯃꯥꯒꯤ ꯑꯣꯖꯥ ꯂꯨꯈꯣꯏꯒꯤ ꯌꯨꯝꯗ ꯆꯠꯈꯤ꯫ ꯍꯥꯏꯔꯤꯕ ꯅꯨꯃꯤꯠ ꯑꯗꯨꯒꯤ ꯅꯨꯡꯗꯥꯡ ꯊꯦꯡꯖꯤꯜꯂꯛꯂꯕ ꯃꯇꯝꯗ ꯀꯦꯁꯣ ꯂꯨꯈꯣꯏꯒꯤ ꯌꯨꯝ ꯌꯧꯗꯨꯅ ꯂꯨꯈꯣꯏꯕꯨ ꯀꯧꯔꯝꯃꯤ꯫ ꯂꯨꯈꯣꯏꯁꯨ ꯀꯦꯁꯣꯒꯤ ꯈꯣꯟꯖꯦꯜ ꯇꯥꯕꯗ ꯃꯄꯥꯟꯗ ꯄꯔꯞ ꯊꯣꯔꯛꯂꯦ ꯑꯗꯨꯒ ꯃꯥꯕꯨ ꯏꯃꯨꯡꯗ ꯆꯪꯂꯛꯅꯕ ꯍꯥꯏꯕꯗꯒꯤ ꯏꯃꯨꯡꯗ ꯆꯪꯉꯛꯂꯦ꯫ ꯃꯁꯤꯗꯒꯤ ꯀꯦꯁꯣꯅ ꯑꯣꯖꯥ ꯃꯥꯏꯕ, ꯑꯣꯖꯥꯅ ꯑꯩꯉꯣꯟꯗ ꯍꯥꯏꯕꯤꯔꯤꯕ ꯂꯥꯏꯔꯦꯝꯕꯤꯗꯨ ꯂꯩꯔꯝꯗꯦ, ꯍꯥꯟꯅꯁꯨ ꯂꯩꯇꯦ, ꯑꯗꯨꯒ ꯀꯔꯝꯅ ꯑꯣꯖꯥꯅ ꯂꯥꯏꯔꯦꯝꯕꯤꯗꯨꯒꯤ ꯅꯨꯡꯉꯧ ꯑꯗꯨ ꯂꯧꯔꯨꯅꯕ ꯑꯩꯕꯨ ꯊꯥꯔꯤꯕꯅꯣ? ꯋꯥꯐꯝ ꯑꯗꯨ ꯇꯥꯕꯗ ꯂꯨꯈꯣꯏꯅ ꯀꯦꯁꯣ, ꯅꯪ ꯁꯥꯎꯅꯨꯀꯣ, ꯅꯪꯅ ꯂꯥꯏ ꯁꯥꯟꯅꯕ ꯄꯥꯝꯕꯗꯨ ꯀꯗꯥꯏ ꯐꯥꯎꯕ ꯄꯥꯝꯕꯒꯦ ꯍꯥꯏꯕꯗꯨ ꯈꯪꯗꯣꯛꯅꯕ ꯑꯩꯅ ꯆꯥꯡꯌꯦꯡ ꯇꯧꯈꯤꯕꯅꯤ꯫ ꯅꯪ ꯁꯥꯎꯅꯨꯀꯣ, ꯑꯗꯨꯕꯨ ꯅꯪꯅ ꯆꯠꯈ꯭ꯔꯤꯉꯩꯗ ꯅꯪꯒꯤ ꯂꯩꯀꯥꯏꯗ ꯕꯨꯠ ꯑꯃ ꯊꯣꯛꯂꯛꯑꯒ ꯃꯤ ꯍꯥꯠꯄ ꯍꯧꯔꯦ ꯍꯥꯏꯔꯛꯏ꯫ ꯑꯗꯨꯕꯨ ꯀꯦꯁꯣ, ꯑꯩꯅ ꯌꯦꯡꯕꯗꯗꯤ ꯅꯈꯣꯏ ꯂꯩꯀꯥꯏꯗ ꯕꯨꯠ ꯂꯩꯇꯦ꯫ ꯑꯩꯅ ꯑꯩꯒꯤ ꯕꯨꯠ ꯀꯌꯥ ꯊꯥꯗꯨꯅ ꯌꯦꯡꯍꯜꯂꯕꯅꯤ, ꯑꯗꯨꯕꯨ ꯅꯈꯣꯏ ꯂꯩꯀꯥꯏꯗ ꯕꯨꯠ ꯂꯩꯇꯦ꯫ ꯁꯤꯔꯤꯕꯁꯤꯡ ꯑꯗꯨ ꯃꯤꯅ ꯄꯣꯠ ꯆꯩ ꯃꯨꯟꯅꯕ ꯍꯣꯠꯅꯕꯗ ꯍꯥꯠꯇꯣꯛꯂꯝꯕ ꯉꯥꯛꯇꯅꯤ꯫ ꯃꯤꯍꯥꯠꯄꯁꯤꯡ ꯑꯗꯨꯅ ꯃꯈꯣꯏꯗ ꯇꯥꯏꯅꯔꯛꯂꯒꯅꯤ ꯈꯟꯗꯨꯅ ꯅꯉꯣꯟꯗ ꯇꯥꯏꯁꯤꯟꯅꯕꯅꯤ ꯍꯥꯏꯕꯁꯤ ꯑꯩ ꯄꯨꯝꯅꯃꯛ ꯈꯪꯂꯕꯅꯤ꯫ ꯑꯗꯨꯅ ꯃꯤꯍꯥꯠꯄꯁꯤꯡ ꯑꯗꯣ ꯑꯩꯈꯣꯏꯅ ꯐꯥꯔꯒ ꯃꯤꯌꯥꯝ ꯃꯥꯡꯗ ꯄꯨꯊꯣꯛꯁꯤ꯫ ꯋꯥꯐꯝ ꯄꯨꯝꯅꯃꯛ ꯇꯥꯔꯤꯕ ꯀꯦꯁꯣꯅ, ꯑꯣꯖꯥ ꯃꯥꯏꯕ, ꯑꯣꯖꯥꯅ ꯑꯩꯉꯣꯟꯗ ꯄꯤꯕꯤꯒꯅꯤ ꯍꯥꯏꯕ ꯂꯥꯏꯔꯤꯛꯇꯨ ꯄꯤꯕꯤꯔꯣ, ꯑꯩ ꯌꯨꯝꯗ ꯍꯟꯈ꯭ꯔꯒꯦ꯫ ꯀꯦꯁꯣ ꯌꯥꯝꯅ ꯁꯥꯎꯔꯦ ꯍꯥꯏꯕ ꯈꯪꯂꯕ ꯂꯨꯈꯣꯏꯅ, ꯀꯦꯁꯣ, ꯅꯪ ꯐꯠꯇꯕ ꯊꯕꯛ ꯇꯧꯒꯗꯕ ꯑꯣꯏꯔꯗꯤ ꯑꯩ ꯂꯥꯏꯔꯤꯛꯇꯨ ꯄꯤꯕ ꯉꯝꯂꯣꯏ ꯍꯥꯏꯔꯛꯈꯤ꯫ ꯃꯁꯤꯗ ꯀꯦꯁꯣꯅ ꯃꯥꯅ ꯄꯣꯔꯛꯄ ꯁꯖꯤꯒꯤ ꯃꯆꯤ ꯃꯥꯟꯕ ꯑꯗꯨ ꯂꯨꯈꯣꯏꯗ ꯄꯤꯔꯦ ꯑꯗꯨꯒ ꯍꯥꯏꯔꯛꯏ, ꯑꯣꯖꯥ, ꯑꯩꯅ ꯑꯣꯖꯥꯗ ꯇꯝꯂꯛꯂꯤꯕ ꯑꯁꯦ ꯐꯅ ꯀꯨꯏꯔꯦ, ꯑꯗꯨꯒꯤ ꯃꯃꯜ ꯑꯃꯠꯇ ꯑꯩꯅ ꯄꯤꯕ ꯉꯝꯗ꯭ꯔꯤ꯫ ꯉꯁꯤꯗꯤ ꯑꯩꯅ ꯑꯣꯖꯥꯅ ꯇꯝꯕꯤꯕꯒꯤ ꯃꯃꯜ ꯑꯗꯨ ꯄꯤꯔꯕꯅꯤ꯫ ꯑꯩꯅ ꯄꯤꯔꯤꯕ ꯄꯣꯠꯁꯛ ꯑꯁꯤ ꯂꯥꯏꯒꯤ ꯄꯣꯠꯁꯛꯅꯤ꯫ ꯃꯁꯤ ꯂꯩꯔꯕꯗꯤ ꯏꯅꯥ ꯀꯩꯔꯥꯛ ꯈꯨꯜꯂꯤ ꯍꯥꯏꯅ ꯄꯤꯔꯛꯄꯅꯤ꯫ ꯃꯁꯤ ꯑꯣꯖꯥꯅ ꯑꯣꯏꯕꯤꯍꯧꯔꯣ, ꯑꯗꯨꯒ ꯂꯥꯏꯔꯤꯛ ꯑꯗꯨꯗꯤ ꯑꯩꯉꯣꯟꯗ ꯄꯤꯕꯤꯗꯕ ꯌꯥꯗꯕꯅꯤ꯫ ꯃꯁꯤꯗꯒꯤ ꯂꯨꯈꯣꯏꯅ ꯀꯦꯁꯣꯅ ꯄꯤꯔꯤꯕ ꯄꯣꯠꯁꯛ ꯑꯗꯨ ꯂꯧꯈꯠꯂꯒ ꯌꯦꯡꯈꯤ ꯑꯗꯨꯒ ꯍꯥꯏꯔꯛꯏ, ꯀꯦꯁꯣ, ꯃꯁꯤꯗꯤ ꯅꯪꯒꯤ ꯑꯁꯦꯡꯕ ꯅꯔꯟꯅꯤꯅꯦ꯫ ꯑꯩꯅ ꯅꯉꯣꯟꯗ ꯇꯝꯕꯤꯈꯤꯕ ꯑꯗꯨꯒꯤ ꯃꯃꯜ ꯂꯧꯒꯦ ꯍꯥꯏꯈꯤꯗꯦꯅꯦ꯫ ꯐꯔꯦ, ꯅꯪꯅ ꯄꯤꯌꯨ ꯍꯥꯏꯔꯤꯕꯅꯤꯅ ꯂꯥꯏꯔꯤꯛ ꯑꯗꯨ ꯑꯩ ꯄꯤꯔꯒꯦꯀꯣ꯫ ꯑꯗꯨꯕꯨ ꯀꯦꯁꯣ, ꯅꯪꯅ ꯐꯠꯇꯕ ꯂꯝꯕꯤꯗꯗꯤ ꯁꯤꯖꯤꯟꯅꯒꯅꯨꯀꯣ꯫ ꯅꯪꯅ ꯄꯤꯔꯤꯕ ꯄꯣꯠꯁꯛ ꯑꯁꯤꯁꯨ ꯄꯨꯖꯈꯣꯗꯥ꯫ ꯑꯁꯨꯝꯅ ꯍꯥꯏꯔꯒ ꯂꯨꯈꯣꯏꯅ ꯂꯥꯏꯔꯤꯛ 3 ꯄꯤꯔꯛꯈꯤ꯫ ꯃꯁꯤꯗꯒꯤ ꯂꯨꯈꯣꯏꯅ ꯂꯥꯏꯔꯤꯛ ꯑꯗꯨ ꯄꯤꯔꯛꯄ ꯑꯗꯨꯗ ꯌꯥꯝꯅ ꯍꯔꯥꯎꯈꯤ ꯑꯗꯨꯒ ꯃꯥꯏꯕ ꯂꯨꯈꯣꯏꯗ ꯍꯥꯏꯔꯛꯏ, ꯑꯣꯖꯥ, ꯑꯩ ꯌꯥꯝꯅ ꯅꯨꯡꯉꯥꯏꯔꯦ꯫ ꯑꯩꯅ ꯄꯤꯔꯤꯕ ꯄꯣꯠꯁꯛ ꯑꯁꯤ ꯑꯣꯖꯥꯅ ꯃꯇꯝ ꯈꯔ ꯁꯤꯖꯤꯟꯅꯕꯤꯔꯣ ꯑꯗꯨꯒ ꯑꯩꯉꯣꯟꯗ ꯑꯃꯨꯛ ꯄꯤꯕꯤꯔꯛꯎ꯫ ꯉꯁꯤꯒꯤꯗꯤ ꯍꯟꯖꯈ꯭ꯔꯒꯦ꯫ ꯑꯁꯨꯝꯅ ꯍꯥꯏꯔꯝꯂꯒ ꯀꯦꯁꯣ ꯌꯨꯝꯂꯣꯝꯗ ꯍꯟꯈ꯭ꯔꯦ꯫ ꯂꯨꯈꯣꯏꯁꯨ ꯀꯦꯁꯣꯕꯨ ꯌꯦꯡꯗꯨꯅ ꯂꯩꯍꯧꯔꯦ꯫ ꯃꯁꯤꯒꯤ ꯃꯇꯨꯡ ꯀꯦꯁꯣ ꯌꯨꯝ ꯌꯧꯔꯛꯂꯦ꯫ ꯃꯥꯒꯤ ꯅꯨꯄꯤꯅ ꯀꯔꯥꯏꯗ ꯆꯠꯂꯨꯔꯤꯕꯅꯣ ꯍꯥꯏꯅ ꯍꯪꯈꯤ꯫ ꯃꯁꯤꯗ ꯀꯦꯁꯣꯅ ꯑꯩ ꯕꯨꯠ ꯁꯥꯟꯅꯅꯕ ꯃꯟꯇ꯭ꯔ ꯏꯕ ꯂꯥꯏꯔꯤꯛ ꯈꯔ ꯂꯧꯔꯨꯕꯅꯤ ꯍꯥꯏꯅ ꯈꯨꯝꯈꯤ꯫ ꯋꯥꯐꯝ ꯑꯗꯨ ꯇꯥꯕꯗ ꯀꯦꯁꯣꯒꯤ ꯅꯨꯄꯤ ꯕꯤꯂꯥꯁꯤꯅꯤ ꯑꯃꯗꯤ ꯃꯆꯥꯅꯨꯄꯤ ꯇꯝꯐꯥ ꯄꯨꯔꯅꯤꯃꯥ ꯊꯥꯖ ꯑꯃꯗꯤ ꯃꯆꯥꯅꯨꯄꯥ ꯅꯤꯡꯊꯦꯝꯕ ꯃꯈꯣꯏ ꯈꯪꯄ꯭ꯔꯦꯛ ꯈꯪꯉꯤ꯫ ꯀꯦꯁꯣꯒꯤ ꯅꯨꯄꯤ ꯕꯤꯂꯥꯁꯤꯅꯤꯅ ꯀꯦꯁꯣ ꯁꯥꯎꯔꯦ ꯈꯪꯗꯨꯅ ꯃꯥꯒꯤ ꯅꯨꯄꯥ ꯀꯦꯁꯣꯗ ꯐꯠꯇꯕ ꯊꯕꯛ ꯇꯧꯗꯅꯕ ꯌꯥꯝꯅ ꯀꯟꯅ ꯍꯥꯏꯈꯤ꯫ ꯃꯁꯤꯗ ꯀꯦꯁꯣꯅ ꯍꯣꯏꯗ ꯇꯧꯔꯣꯏꯗ, ꯀꯔꯤꯒꯤ ꯇꯧꯔꯨꯗꯣꯏꯅꯣ? ꯑꯁꯨꯝꯅ ꯍꯥꯏꯗꯨꯅ ꯃꯇꯝ ꯑꯗꯨ ꯍꯧꯖꯤꯟꯈ꯭ꯔꯦ꯫ ꯀꯦꯁꯣꯒꯤ ꯅꯨꯄꯤ ꯑꯉꯥꯡꯁꯤꯡꯁꯨ ꯂꯣꯏꯅ ꯇꯨꯝꯈ꯭ꯔꯦ꯫ ꯃꯇꯝ ꯑꯁꯤꯗ ꯀꯦꯁꯣꯅ ꯃꯥꯅ ꯄꯨꯔꯛꯄ ꯂꯥꯏꯔꯤꯛ ꯑꯗꯨ ꯍꯥꯡꯗꯣꯛꯇꯨꯅ ꯕꯨꯠ ꯁꯥꯟꯅꯕꯒꯤ ꯃꯟꯇ꯭ꯔ ꯄꯥꯕ ꯍꯧꯔꯛꯏ꯫ ꯃꯇꯝ ꯑꯁꯤꯗ ꯀꯦꯁꯣꯅ ꯂꯩꯔꯤꯕ ꯀꯥ ꯑꯗꯨꯒꯤ ꯊꯣꯡꯅꯥꯎꯗ ꯀꯦꯁꯣ, ꯅꯪꯅ ꯇꯧꯒꯦ ꯈꯜꯂꯤꯕ ꯊꯕꯛꯇꯨ ꯇꯧꯒꯅꯨ, ꯃꯗꯨ ꯑꯐꯕ ꯊꯕꯛ ꯅꯠꯇꯦ꯫
ꯑꯁꯨꯝꯅ ꯅꯥꯁꯣꯟ ꯄꯤꯛꯅ ꯀꯅꯥꯒꯨꯝꯕ ꯑꯃꯅ ꯍꯥꯏꯔꯛꯏ ꯑꯗꯨꯕꯨ ꯀꯦꯁꯣꯗꯤ ꯃꯥꯒꯤ ꯑꯣꯖꯥ ꯂꯨꯈꯣꯏꯅ ꯃꯥꯕꯨ ꯌꯦꯡꯁꯤꯜꯂꯨꯅꯕ ꯊꯥꯔꯛꯄ ꯕꯨꯠꯅꯤ ꯍꯥꯏꯕꯁꯤ ꯈꯪꯈꯤ ꯃꯔꯝ ꯑꯁꯤꯅ ꯃꯍꯥꯛꯅ ꯀꯔꯤꯁꯨ ꯅꯥꯆꯨꯡꯗꯅ ꯃꯟꯇ꯭ꯔ ꯑꯗꯨ ꯄꯥꯈꯤ ꯃꯁꯤꯗꯒꯤ ꯊꯣꯡꯅꯥꯎꯗ ꯂꯩꯔꯤꯕ ꯕꯨꯠ ꯑꯗꯨꯅ ꯍꯟꯖꯤꯟ ꯍꯟꯖꯤꯟ ꯍꯥꯏꯔꯛꯂꯕꯁꯨ ꯀꯦꯁꯣꯅ ꯀꯔꯤꯃꯠꯇ ꯅꯥꯆꯨꯡꯗꯅ ꯂꯩꯈꯤꯕ ꯑꯗꯨꯗ ꯎꯄꯥꯏ ꯂꯩꯇꯗꯨꯅ ꯍꯟꯈ꯭ꯔꯦ ꯀꯦꯁꯣꯁꯨ ꯃꯟꯇ꯭ꯔ ꯑꯗꯨ ꯄꯥꯍꯧꯔꯦ ꯑꯁꯨꯝꯅ ꯅꯨꯃꯤꯗꯥꯡ ꯑꯗꯨ ꯍꯧꯖꯤꯟꯈ꯭ꯔꯦ ꯃꯁꯤꯗꯒꯤ ꯃꯊꯪꯒꯤ ꯅꯣꯡ ꯉꯥꯟꯐꯨꯡ ꯇꯧꯔꯛꯄꯗ ꯀꯦꯁꯣꯅ ꯃꯥꯒꯤ ꯅꯨꯄꯤ ꯕꯤꯂꯥꯁꯤꯅꯤ ꯑꯃꯗꯤ ꯃꯥꯒꯤ ꯃꯆꯥꯁꯤꯡꯗ ꯍꯥꯏꯔꯛꯏ ꯅꯈꯣꯏꯅꯦ ꯅꯨꯃꯤꯗꯥꯡꯒꯤ ꯃꯇꯝꯗ ꯌꯨꯝꯗꯒꯤ ꯃꯄꯥꯟ ꯊꯣꯛꯀꯅꯨꯀꯣ ꯌꯨꯝ ꯑꯁꯦ ꯂꯥꯏꯁꯤꯡꯅ ꯉꯥꯛ ꯁꯦꯜꯂꯒꯗꯕꯅꯤ ꯂꯥꯏꯁꯤꯡ ꯑꯗꯨ ꯅꯈꯣꯏꯅ ꯎꯕꯗ ꯀꯔꯤꯒꯨꯝꯕ ꯃꯤꯍꯨꯟ ꯆꯦꯟꯈꯠꯈ꯭ꯔꯕꯗꯤ ꯉꯥꯎꯅ ꯐꯩꯅ ꯅꯥꯒꯗꯧꯔꯤꯕꯅꯤ ꯑꯩ ꯅꯣꯡ ꯉꯥꯟꯗ꯭ꯔꯤꯉꯩ ꯑꯇꯣꯞꯄ ꯃꯐꯝ ꯑꯃꯗ ꯆꯠꯈ꯭ꯔꯒꯦ ꯃꯇꯝ ꯈꯔ ꯂꯩꯔꯒ ꯑꯃꯨꯛ ꯂꯥꯛꯀꯦꯀꯣ ꯑꯩꯕꯨ ꯂꯥꯟꯅ ꯎꯔꯤꯕ ꯂꯩꯀꯥꯏ ꯑꯁꯤꯗ ꯑꯩ ꯂꯥꯟꯗꯦ ꯍꯥꯏꯕꯗꯨ ꯎꯠꯅꯕꯒꯤꯗꯃꯛ ꯑꯩ ꯃꯇꯝ ꯈꯔꯗꯤ ꯂꯩꯀꯥꯏ ꯑꯁꯤ ꯊꯥꯗꯣꯛꯂꯒ ꯆꯠꯇꯕ ꯌꯥꯔꯣꯏꯗꯧꯔꯤ ꯃꯥꯏꯕ ꯀꯦꯁꯣꯅ ꯍꯥꯏꯔꯤꯕ ꯋꯥꯐꯝ ꯑꯗꯨ ꯇꯥꯕꯗ मागी मचा निngोल अहुम अदु यामना कपखी मसिदा मागी नुपी बिलासिनीना हाइरई करिगी युम थादोकलगा चटपिदौरिनो मयामदा फजना हाइरगा लोइरे युम थादोकलगा चटपादुना करि कानगदौरिनो बिलासिनीना हाइरबा वाफम अदुदा केसोना मखोइ भाप तानाबा हाइरई अइना युम असिदा लैरदी लेकाइ मियाम हौरक्तुना अइबु फुखिबु याइ अइगी वासु मखोइना तारोइ मरम अदुना अइ सिखिबसु याइ अदुना असुम अरान थीदना करिनो हाइबा खंगदना मीबु लाना हेक्ता उरिबा अपंग लैकाय असे अइना चैबी चैथेन खरा पीरगा वरकेने ममा मसिदा मखोइना ज्ञान तारक्तुना अइंगोंदा चंगजरक्लबदी पुनमक फगदौरिबनीने अदुगा अमरोमदा अइना युम असिदा हलक्खरे हेक खंगबगा लेकाय मियाम हौदना लाक्लगा अइखोइबु फागदौरिबनी फरे नोंग गाद्रिङसिदा अइ इरोय असे पुदुना चटख्रगे नखोइना अइ लाक्लमी हाइबसे कनादासु हाइदोकनुको मसिदा बिलासिनीना फरे मोइ पाबुंगना फगनी हाइबदो अदुम तौबिरो अदुबु लैकाइसी सीबा नाबदी याहोनिंदे होइदा अइना फनबा सिलगे अदुबु सिहलोय हाइबदी अइ हाइबा ngамलोय फरे अदुदी अइ चलेगे को नचा सिंगा निंतीजना लेरमु अदो अइना हाइबदो काउनु नुंदागी मतमदा युम सिदगी मपान थोकनुको इचासा पाबुंग चलुखिगे को कपकनु असमना केसो नोंगालमदाई अदुदा मागी लाइरिकसिंग अदु पुदुना खुंजासिंगना पिरकपा इरोय अदु तोंलगा युम अदुदगी थोरकले असमना सुम लाकपदा लबुक लमहांग अमा यौरई लबुक लमहांग अदुगी खरा लापतकना अमनबा युम अमा लैबदु महांग उखी मसिदगी लबुक लमहांग अदु फाउदुना युम अदु तमना लाकले असुना लाकपना केसो युम अदु यौरमी मसिदगी केसोना युम अदुदा कना कना लैगे हाइना कौखी अयुक अंगनबा अदुदा केसोना कौरकपगी खोंजेल ताबदा युम अदुदगी अहल ओइरबी हनुबी अमा थोरखी अदुगा कनानो करी हंगबनो हाइना हंगखी मसिदा केसोना अइ अथाप खुन अमदगिने नोंग निनीदा युम मसिदा पंजगे अइ चिंखुन अमा यौगदबनी हाइना खुमखी मसिदगी हनुबी अदुना अइखोइदी अनाबसु लै अदुगा अइगा अइगी नुपागा इबानी दंग लैबनी हाइना हनुबी अदुना हाइरक्लमी हनुबी अदुगी वा तारबा मतुंग केसोना अबो अइसे माइबनी चिंखुनदा लाइगी ओइबा पोट खरा थीबा चलिबनी अदुना कनानो नारिबदुबो अइ येंगबा ngамरा हाइबदु अमुक्ता येंजगे हाइना हाइखी मसिदा हनुबी अदुना हराव हराव इस फरेदा इबुंगो लायेंगलबदी सोदना फगतबा अनाबनी अदो सेल लैतबदगी लायेंगदबनीने अदो इबुंगो नंगने लैगी हाइबा मतमदो अदु फावबा लैरो नारिसे अइगी नुपानीने नंगना अमुक्ता लायेंगमुबा हनुबी अदुना हाइरकपा अदुदा केसोनासु होय होय हाइदुना हनुबी अदुगी मपुरोइबा अनाबदु लायेंखी असुमना केसो युम अदुदा लैख्रे असुमना लेकाइ मियामना अमुक हन्ना केसो के युमदा लाक्तुना केसो ngarang na ihai kongtorau wa ngangnage hairaki masida bilasiniना कनाना उहुबा पाउनो मादी लाक्ते हाइना खुमखी मसिदगी लाक्लिबा मियोइसिंग अदुगा यामना कन्ना मरि येनखी अदुगा
माइबा फत्तबगी नुपी हाइना चाइरमलगा फुबा याबसु फुरमलगा चटनख्रे हारिबा नुमित असिगी अहिंगदा केसोना लैरिबा मफम अदुदगी खरा चटलगा लैबा लमहांग अदुदा केसो थोक्तुना ख्वाइदगी साथिबा बुट अमा खल्लगा कौखी हंदक्ति केसो मसादा अकीबा करिसु फाउखिदे महाक साउनिंगबना मसा अदु थुमटखिबना बुट अदुबु परपरप लाक्नबा कौखी मतम असिदा अकी अकीबा खोंजल कया ताबदा नतना सप्त कया तौबा हौरक्ले इसिंग सु लेतबा मफम अदुदा इचेल इराव खोलगी मखोल तारई अदुगा नुंसित सुसितना लमांग अदुदा हौरिबा अपिक अपिकपा नापीसिंग अदुसु यामना कन्ना नोमली मसिदा नतना मीना लाव खोंपगी अकी अकीबा खोंजल सु तारई असुमना सप्त तौरबा मतुंग मनिंग ममांग ज्ञान तादबा मुसिन मुबा बुट अमा पाक्थरगा केसोगी मनाक्ता असुम असुम चंगसिलक्ले केसो मदु उबदा मसा अदु कीदबदि ngamlamde अदुबु कीबा अदु फाथरगा बुट अदुदा हाइरई हाय बुट नंगोंदा अइना वा अमा हाइगे मुन्ना तावको मफम असिदगी खरा चटलगा खुन अमा लैबनी हारिबा खुन अदुदा नंग चटलो अदुगा हौजिक फावबा तुमद्रिबा मियोई सिंगदा नंगना अकी अखंग पीरुसो अदुगा थवाई लौबदी यारोइको असुमना केसोना बुट अदुदा हाइबदगी बुट अदु करीमता खुमलमदना खंगहौदना लैमाइदगे पाइखलई अदुगा खंगहौदना मांगख्रे केसो मसा अदु हुमांगना पुंगलुप लुखी बुट अदुना हेक मांगखिबगा मफम अदु पुंचिक चिखी मसिदगी केसोना लाइरोन खरा सोलगा फमदुना ममित उसिंदुना बुट अदुबु लाकप ngaiduna लैखी असोमदना बुट अदुना केसोना हाइना इबा खुल अदु यौरे खुल अदु केसोगे नुपी अंगांगना लैरिबा खुल अदुनी मसिदगी बुट अदुना असुम असुम पायरगा लाकपदा उ अमगी मखोंगदा मी खरा फमलगा लैबदु उखी मसिदगी चंगसिलगा नुपा अमगी मकोकता पाक पाक थाखी मसिदा नुपा अदुना ए कनुने हाइदुना मको अदु मखुना नांथै अदुगा कोइलै लेदुना येंगी लरिबा ममानबा सिंगना ए कैदोरगे भाई हाइना हंगई मसिदा नुपा अदुना कैनु खंगदिनी अइगी कोकसिदा पाक पाक थारिने ममानबा अमना हेरा लिला ताबो ओरंगनिदा नंगसु मसिदा अतोपा ममानबा अमना भाई मयाम हौजिकने लैकाइसे कैनोम तौरिबनी खुनसिदा लैबा केसो हाइबरा कैनो अदुगी माइबदुना बुत थादोकलगा मी हाटली हाइबनी आदुना अइखोइसु हनरसी थेंगे असुमना हाइनरिङै केसोना थारकपा बुट अदुना नुपा अमगी मखौरिदा मखुत अदु थमखी मतमसिदा नुपा अदुना ए भाई अइगी ngaksamda इंग लाउबा मीगी मखुत अमा खौरी मेले नोय उद्रो असुमना नुपा अदुना कीना लाउरकपा अदुदा मयामदु फट फट लैथोरई मतम अदुदा नुपा अदुगी तुंगदा मुसिन मुबा अमा लेपगा लैबा अदु मयामदुना उबदगी ए सिदी केसोगी बुटनीने हाइना लाउरमनगा कायदुना चेनख्रे असुमना मफम अदुदा लैरंबा मियोय पुनमक मागी युम जौनबा चेनखी मसिगी मतुंग बुट अदुना असुम लाकपदा खुल अदुगी सेंजाव पाइबा भैरगी युमदा बुटकी फिजोल सेटपा नुपा अहुम चंगसिनखी मसिदा केसोगी बुट अदुना नुपा अहुम अदुगी मतुंगदा मासु इनरई नुपा अहुम अदुना हाइनरई भाई मयाम आई मपानगी थुंजावसे सिदा दोंग दोंग थिलके अदुगा नखोइना मनिंग मया सिदा कोइचेन चेलुको अदु ओरदी मखोइ कीबदगी खनाम थोलारोय अदु ओरदी अइखोइना हुरानिंग पोट खुदिमक लोइना हुबा यारेदना असुमना हाइनदुना बुटकी फिजोल सेटपा नुपा अमा मांगोलोमदा चटखरे अदुगा मनिंग मया अदुदा हुरानबा अनिदुना लैहौरे तंजा असिदा मनिंगदा पाक्थरगा लुमलगा लैरिबा हुरानबा अनि अदुदा केसोगी बुट अदुना प्रप चंगसिलगा ला ओ हाइना मखुना साइन तौरमी हुरानबा अनिदुदी मखोइगी ममानबा अदु ओइरोपै निंगदुना कै हाइगे हाइदुना मनाक चंगसिली मसिदा बुट अदुना ला ओ हाइना मखुतुना साइन तौदुना सुमांगलोमदा पुरई अदुगा मांगोलोमदा फट लैसिनखी अदुगा मफम खंगदना मांगख्रे मांगोलददी मखोइगा ममानबा अदुना थोंग थिनगदबगी तौरगा लैरमखी मसिदा थोंग थिनगे तौरंबा ममानबा अदुना परप थोरकलगा करिगी लाइनो मनिंगदा लैयो हारगा हाइना चैरई
ꯃꯁꯤꯗ ꯃꯅꯤꯡꯗ ꯂꯩꯔꯨꯕ ꯍꯨꯔꯥꯟꯕ ꯑꯅꯤꯗꯨꯅ ꯍꯥꯏꯔꯛꯏ, ꯀꯩꯅꯣ ꯚꯥꯏ ꯅꯪꯅ ꯂꯥꯛꯑꯣꯅ ꯍꯥꯏꯕꯗꯒꯤ ꯑꯩꯈꯣꯏ ꯂꯥꯛꯏ ꯅꯠꯇ꯭ꯔꯣ? ꯑꯁ ꯀꯥꯏꯗꯩ ꯋꯥꯈꯜꯅꯣ ꯑꯗꯨꯅ ꯑꯃꯨꯛ, ꯑꯩꯗꯤ ꯃꯐꯝꯁꯤꯗ ꯑꯗꯨꯝ ꯂꯩꯅꯦ꯫ ꯑꯦ ꯑꯗꯨꯗꯤ ꯑꯩꯈꯣꯏꯅ ꯃꯅꯤꯡꯗ ꯂꯨꯝꯃꯤꯉꯩꯗ ꯈꯨꯠꯈꯠꯂꯒ ꯀꯧꯔꯛꯏꯕ ꯑꯗꯨꯅ ꯀꯅꯥ ꯑꯣꯏꯔꯖꯥꯠꯅꯣ? ꯑꯁꯨꯝꯅ ꯃꯈꯣꯏ ꯑꯍꯨꯝꯅ ꯃꯨꯔꯨꯝ ꯃꯨꯔꯨꯝ ꯋꯥꯔꯤ ꯁꯥꯟꯅꯕ ꯑꯗꯨ ꯏꯃꯨꯡꯗ ꯂꯩꯔꯤꯕ ꯃꯤꯑꯣꯏꯁꯤꯡꯅ ꯇꯥꯈꯤ, ꯑꯗꯨꯕꯨ ꯀꯦꯁꯣꯒꯤ ꯕꯨꯠꯅꯤ ꯍꯥꯏꯅ ꯈꯟꯗꯨꯅ ꯇꯨꯃꯤꯟ ꯇꯨꯃꯤꯟ ꯂꯩꯈꯤ꯫ ꯃꯥꯡꯒꯣꯟꯗ ꯍꯨꯔꯥꯟꯕ ꯑꯍꯨꯝ ꯑꯗꯨꯅ ꯋꯥꯔꯤ ꯁꯥꯟꯅꯔꯤꯉꯩ ꯁꯨꯃꯥꯡꯗ ꯃꯨꯁꯤꯟ ꯃꯨꯕ ꯑꯃ ꯃꯈꯥ ꯄꯥꯡꯅ ꯇꯞꯅ ꯇꯞꯅ ꯆꯠꯈꯤꯕ ꯑꯗꯨ ꯃꯈꯣꯏ ꯑꯍꯨꯝꯅ ꯎꯈꯤ꯫ ꯃꯗꯨ ꯍꯦꯛ ꯎꯔꯨꯕꯗ ꯃꯈꯣꯏ ꯑꯍꯨꯝꯗꯣ ꯀꯤꯅꯕꯗꯒꯤ ꯀꯟꯅ ꯂꯥꯎꯔꯒ ꯌꯨꯝ ꯑꯗꯨꯒꯤ ꯊꯣꯡ ꯑꯗꯨꯗ ꯊꯣꯡ ꯍꯥꯡꯉꯣ ꯍꯥꯏꯗꯨꯅ ꯀꯟꯅ ꯀꯟꯅ ꯊꯤꯟꯈꯤ꯫ ꯑꯗꯨꯕꯨ ꯌꯨꯝ ꯑꯗꯨꯗ ꯂꯩꯔꯤꯕꯁꯤꯡ ꯑꯗꯨꯅ ꯇꯝꯅꯔꯤꯕꯣꯏ ꯅꯤꯡꯗꯨꯅ ꯍꯥꯡꯈꯤꯗꯦ꯫ ꯃꯁꯤꯗꯒꯤ ꯍꯨꯔꯥꯟꯕ ꯑꯍꯨꯝꯗꯨꯅ ꯀꯞ ꯂꯥꯎꯗꯨꯅ ꯊꯣꯡ ꯍꯥꯡꯅꯕ ꯀꯧꯅꯔꯤꯉꯩ ꯃꯈꯣꯏꯅ ꯂꯩꯊꯣꯔꯛꯄꯗ ꯃꯥꯡꯒꯣꯜ ꯀꯥꯆꯤꯟ ꯑꯗꯨꯗ ꯃꯨꯁꯤꯟ ꯃꯨꯕ ꯃꯤꯒꯤ ꯃꯑꯣꯡ ꯃꯥꯟꯕ ꯑꯃ ꯋꯥꯡꯖꯤꯡ ꯋꯥꯡꯅ ꯂꯦꯞꯄꯒ ꯂꯩꯔꯝꯈꯤ꯫ ꯃꯗꯨ ꯎꯕꯗ ꯍꯨꯔꯥꯟꯕ ꯑꯍꯨꯝ ꯑꯗꯨ ꯀꯟꯅ ꯂꯥꯎꯔꯒ ꯃꯥꯅ ꯊꯣꯛꯄ ꯃꯌꯨꯝꯗ ꯆꯦꯟꯅꯈ꯭ꯔꯦ꯫ ꯃꯈꯣꯏ ꯑꯍꯨꯝꯒꯤ ꯃꯇꯨꯡꯗ ꯕꯨꯠ ꯑꯗꯨꯁꯨ ꯇꯥꯟꯅꯔꯛꯈꯤ꯫ ꯑꯁꯨꯝꯅ ꯇꯧꯅꯔꯤꯉꯩ ꯑꯁꯣꯝꯗ ꯃꯥꯏꯕ ꯀꯦꯁꯣꯅ ꯕꯨꯠ ꯑꯗꯨ ꯂꯥꯛꯃꯟꯗ꯭ꯔꯦ ꯍꯥꯏꯗꯨꯅ ꯃꯟꯇ꯭ꯔ ꯁꯣꯟꯗꯨꯅ ꯀꯧꯔꯛꯈꯤ꯫ ꯃꯁꯤꯗꯒꯤ ꯕꯨꯠ ꯑꯗꯨ ꯍꯨꯔꯥꯟꯕꯁꯤꯡ ꯑꯗꯨ ꯇꯥꯟꯅꯕ ꯇꯣꯛꯂꯒ ꯀꯦꯁꯣꯒꯤ ꯃꯅꯥꯛꯇ ꯂꯥꯛꯂꯦ꯫ ꯃꯁꯤꯗꯒꯤ ꯃꯥꯏꯕ ꯀꯦꯁꯣꯗ ꯕꯨꯠ ꯑꯗꯨꯅ ꯂꯩꯀꯥꯏ ꯈꯨꯟ ꯑꯗꯨꯗ ꯍꯨꯔꯥꯟꯕ ꯈꯔꯅ ꯇꯧꯕꯅꯤ, ꯕꯨꯠ ꯂꯩꯇꯦ ꯍꯥꯏꯕꯁꯤ ꯍꯥꯏꯔꯝꯂꯒ ꯆꯠꯈ꯭ꯔꯦ꯫ ꯑꯁꯨꯝꯅ ꯅꯨꯡꯗꯥꯡꯗꯨ ꯍꯧꯈ꯭ꯔꯦ꯫ ꯃꯊꯪꯒꯤ ꯅꯣꯡ ꯉꯥꯟꯕꯗ ꯈꯨꯟꯖꯥ ꯃꯌꯥꯝꯗ ꯉꯔꯥꯡ ꯀꯦꯁꯣꯒꯤ ꯕꯨꯠ ꯂꯥꯛꯇꯨꯅ ꯌꯨꯝꯗ ꯇꯝꯅꯔꯝꯃꯤ ꯍꯥꯏꯗꯨꯅ ꯍꯨꯔꯥꯟꯕ ꯑꯍꯨꯝꯅ ꯍꯨꯔꯥꯟꯕ ꯆꯪꯂꯝꯕ ꯌꯨꯝ ꯑꯗꯨꯒꯤ ꯑꯍꯟ ꯑꯃ ꯂꯥꯛꯇꯨꯅ ꯄꯥꯎ ꯇꯝꯈꯤ꯫ ꯃꯁꯤꯗ ꯃꯤꯌꯥꯝ ꯍꯧꯔꯛꯇꯨꯅ ꯑꯃꯨꯛꯀꯁꯨ ꯀꯦꯁꯣꯒꯤ ꯌꯨꯝꯗ ꯂꯥꯛꯂꯒ ꯀꯦꯁꯣ ꯀꯗꯥꯏꯗ ꯂꯩ ꯄꯨꯊꯔꯛꯎ ꯍꯥꯏꯅ ꯆꯩꯕ ꯉꯥꯡꯕ ꯍꯧꯔꯛꯄꯗ ꯀꯦꯁꯣꯒꯤ ꯃꯆꯥꯅꯨꯄꯤ ꯄꯨꯔꯅꯤꯃꯥ ꯃꯁꯥ ꯑꯗꯨ ꯀꯩꯅꯣꯝꯃ ꯇꯧꯔꯛꯈꯤ, ꯑꯗꯨꯒ ꯃꯀꯣꯛ ꯑꯗꯨ ꯅꯣꯟꯊꯔꯒ ꯃꯌꯥꯝꯗ ꯍꯥꯏꯔꯛꯏ, ꯃꯌꯥꯝ ꯄꯨꯝꯅꯃꯛ ꯍꯜꯍꯧꯔꯣ ꯅꯠꯇ꯭ꯔꯕꯗꯤ ꯑꯋꯥꯕ ꯅꯪꯂꯒꯅꯤ ꯍꯥꯏꯅ ꯍꯥꯏꯔꯛꯈꯤ꯫ ꯇꯧꯔꯛꯏꯕ ꯃꯑꯣꯡ ꯑꯗꯨꯗ ꯂꯥꯛꯂꯤꯕ ꯃꯤꯌꯥꯝꯗꯨ ꯈꯃꯨꯛ ꯇꯧꯏ, ꯑꯗꯨꯕꯨ ꯈꯔ ꯇꯧ ꯉꯝꯕ ꯑꯩ ꯃꯉꯥꯏꯔꯕꯅꯤ ꯈꯟꯖꯕ ꯃꯤꯑꯣꯏ ꯈꯔ ꯆꯪꯁꯤꯜꯂꯛꯇꯨꯅ ꯄꯨꯔꯅꯤꯃꯥꯕꯨ ꯐꯨꯕ ꯍꯧꯔꯛꯏ꯫ ꯃꯇꯝ ꯑꯁꯤꯗ ꯀꯦꯁꯣꯒꯤ ꯏꯃꯨꯡ ꯑꯗꯨꯗ ꯀꯔꯤꯅꯣ ꯈꯪꯗꯕ ꯈꯣꯟꯖꯦꯜ ꯑꯃꯅ ꯉꯪꯕꯒꯨꯝ ꯇꯧꯔꯛꯏ, ꯑꯗꯨꯒ ꯊꯣꯡꯖꯥꯎ ꯑꯗꯨ ꯈꯪꯍꯧꯗꯅ ꯒꯝ ꯂꯥꯎꯅ ꯊꯤꯡꯖꯤꯟꯈꯤ꯫ ꯇꯧꯔꯤꯕ ꯃꯇꯧ ꯑꯗꯨꯗ ꯂꯩꯀꯥꯏ ꯃꯤꯌꯥꯝꯗꯨ ꯀꯤꯅꯔꯛꯇꯨꯅ ꯑꯃꯃꯝ ꯑꯁꯨꯝ ꯆꯠꯅꯈꯤꯕꯗꯒꯤ ꯃꯈꯣꯏ ꯃꯊꯪ ꯃꯊꯪ ꯆꯠꯅꯈ꯭ꯔꯦ꯫ ꯂꯩꯀꯥꯏ ꯃꯤꯌꯥꯝꯗꯨ ꯄꯨꯜꯂꯞ ꯐꯝꯂꯒ ꯋꯥ ꯇꯥꯟꯅꯔꯛꯏ꯫ ꯍꯧꯖꯤꯛ ꯇꯧꯔꯛꯏꯕ ꯃꯑꯣꯡ ꯑꯁꯤ ꯍꯥꯟꯅꯗꯒꯤ ꯍꯦꯟꯅ ꯁꯥꯊꯤꯔꯛꯑꯦ꯫ ꯑꯩꯈꯣꯏꯕꯨ ꯂꯩꯀꯥꯏ ꯈꯨꯟ ꯑꯁꯤ ꯊꯥꯗꯣꯛꯂꯒ ꯆꯠꯈꯤꯕꯅ ꯐꯒꯗꯧꯔꯤꯕ ꯖꯥꯠꯂꯥ? ꯃꯁꯤꯗ ꯃꯤꯑꯣꯏ ꯑꯃꯅ ꯑꯃꯨꯛ, ꯍꯦꯔꯥ ꯀꯩꯒꯤ ꯆꯠꯂꯨꯗꯣꯏꯅꯣ? ꯃꯗꯨꯒꯤ ꯀꯦꯁꯣ ꯍꯥꯏꯕ ꯃꯥꯏꯕꯗꯨ ꯍꯥꯠꯇꯣꯛꯂꯒ ꯐꯒꯗꯕꯅꯤ, ꯃꯥꯅ ꯑꯩꯈꯣꯏꯕꯨ ꯑꯔꯦꯝꯕꯗ ꯌꯥꯝꯅ ꯋꯥꯍꯜꯂꯦꯅꯦ꯫ ꯑꯁꯨꯝꯅ ꯍꯥꯏꯅꯔꯛꯄꯗ ꯅꯣꯡꯃ ꯀꯦꯁꯣꯕꯨ ꯑꯅꯥꯕ ꯌꯦꯡꯕꯤꯅꯕ ꯀꯧꯔꯨꯕ ꯅꯨꯄꯥ ꯑꯗꯨꯅ ꯍꯥꯏꯔꯛꯏ, ꯄꯨꯝꯅꯃꯛꯁꯦ ꯑꯩꯈꯣꯏꯒꯤ ꯏꯔꯥꯜꯅꯤ, ꯑꯩꯈꯣꯏꯅ ꯃꯤꯒꯤ ꯃꯥꯏꯕ ꯑꯗꯨꯗ ꯍꯥꯏꯔꯣꯏꯗꯕ ꯋꯥꯍꯩ ꯋꯥꯇꯥ ꯀꯌꯥ ꯍꯥꯏꯔꯨꯕ ꯑꯗꯨꯅ ꯇꯧꯔꯛꯂꯤꯕꯅꯤ꯫ ꯋꯥꯐꯝ ꯑꯗꯨ ꯇꯥꯕꯗ ꯃꯌꯥꯝꯅ, ꯑꯩꯈꯣꯏꯅ ꯀꯔꯤ ꯂꯥꯟꯈꯤꯕ ꯍꯥ? ꯅꯠꯇꯦꯅꯦ, ꯃꯉꯣꯟꯗ ꯑꯩꯈꯣꯏꯅ ꯀꯔꯤ ꯂꯥꯟꯈꯤꯒꯦ? ꯃꯁꯤꯗ ꯅꯨꯄꯥ ꯑꯗꯨꯅ ꯃꯃꯥꯡꯗ ꯍꯧꯈꯤꯕ ꯊꯧꯗꯣꯛ ꯑꯗꯨ ꯃꯌꯥꯝ ꯃꯥꯡꯗ ꯂꯤꯈꯤ꯫ ꯃꯁꯤꯗ ꯍꯥꯟꯅ ꯈꯪꯂꯝꯗꯕ ꯃꯤꯌꯥꯝꯁꯤꯡꯁꯨ ꯍꯧꯖꯤꯛꯇꯤ ꯂꯣꯏꯅ ꯈꯪꯅꯔꯦ꯫ ꯃꯁꯤꯗꯒꯤ ꯃꯌꯥꯝꯅ ꯍꯥꯏꯅꯔꯛꯏ, ꯑꯗꯨꯗꯤ ꯋꯥꯐꯝ ꯑꯁꯤꯗꯤ ꯀꯦꯁꯣꯗ ꯑꯩꯈꯣꯏꯅ ꯂꯥꯟꯈ꯭ꯔꯦ ꯍꯥꯏꯗ꯭ꯔꯤ ꯐꯥꯎꯗꯤ ꯌꯥꯔꯣꯏꯗꯧꯅꯤꯅꯦ꯫ ꯃꯉꯣꯟꯗ ꯏꯀꯥꯏꯕ ꯄꯤꯈꯤꯕ ꯑꯗꯨꯗ ꯃꯍꯥꯛꯅ ꯇꯧꯔꯛꯏꯕ ꯖꯥꯠꯅꯤꯅꯦ, ꯀꯌꯥꯗ ꯊꯃꯣꯏ ꯄꯤꯛꯂꯤꯕ ꯃꯤꯅꯣꯅꯦ꯫ ꯃꯁꯤꯗ ꯈꯔ ꯑꯃꯅ, ꯀꯔꯤꯒꯤ ꯍꯥꯏꯖꯗꯣꯏꯅꯣ, ꯑꯩꯈꯣꯏꯁꯨ ꯃꯥꯏꯕ ꯑꯃ ꯇꯥꯟꯅꯔꯒ ꯊꯦꯡꯅꯍꯟꯒꯗꯕꯅꯤꯅꯦ꯫ ꯃꯁꯤꯗ ꯈꯔ ꯑꯃꯅ ꯑꯃꯨꯛ, ꯑꯗꯨꯝꯅ ꯑꯉꯝ ꯇꯥꯟꯅꯔꯗꯤ ꯑꯩꯈꯣꯏ ꯁꯣꯛꯄ ꯌꯥꯏ, ꯑꯗꯨꯅ ꯑꯃꯁꯨ ꯀꯥꯏꯅꯗꯅꯕ ꯁꯦꯡꯗꯣꯛꯅꯔꯒ ꯂꯣꯏꯁꯤꯟꯕꯅ ꯐꯒꯅꯤꯗ꯫ ꯑꯁꯨꯝꯅ ꯍꯥꯏꯅꯕꯗꯒꯤ ꯃꯌꯥꯝꯅꯁꯨ ꯁꯦꯡꯗꯣꯛꯅꯕꯅ ꯍꯦꯟꯅ ꯐꯒꯅꯤ ꯍꯥꯏꯅ ꯋꯥꯔꯦꯞꯅꯈꯤ꯫ ꯍꯥꯏꯔꯤꯕ ꯅꯨꯃꯤꯠ ꯑꯁꯤꯒꯤ ꯅꯨꯃꯤꯗꯥꯡꯗ ꯀꯦꯁꯣꯒꯤ ꯃꯅꯥꯛꯇ ꯀꯦꯁꯣꯒꯤ ꯌꯨꯝ ꯑꯗꯨꯕꯨ ꯉꯥꯛ ꯁꯦꯟꯅꯕ ꯊꯝꯕ ꯕꯨꯠ ꯑꯃꯅ ꯂꯥꯛꯇꯨꯅ ꯌꯨꯝ ꯑꯗꯨꯗ ꯊꯣꯛꯄ ꯊꯧꯗꯣꯛ ꯄꯨꯝꯅꯃꯛ ꯇꯝꯈꯤ꯫ ꯃꯁꯤꯗꯒꯤ ꯀꯦꯁꯣ ꯁꯥꯎꯃꯟꯈꯤꯗꯨꯅ ꯈꯨꯗꯛ ꯑꯗꯨꯗ ꯕꯨꯠ 19 ꯀꯧꯈꯤ, ꯑꯗꯨꯒ ꯂꯩꯀꯥꯏ ꯈꯨꯟ ꯑꯗꯨꯗ ꯃꯤꯗꯤ ꯁꯤꯍꯟꯗꯅ ꯑꯉꯛꯄ ꯃꯑꯣꯡꯗ ꯑꯣꯠ ꯅꯩꯔꯨꯆꯣ, ꯀꯔꯤꯒꯨꯝꯕꯗ ꯃꯇꯥꯡꯅ ꯌꯥꯗ꯭ꯔꯕꯗꯤ ꯍꯥꯠꯂꯨ ꯍꯥꯏꯅ ꯂꯩꯀꯥꯏ ꯈꯨꯟ ꯑꯗꯨꯗ ꯊꯥꯔꯛꯈꯤ꯫ ꯃꯁꯤꯗꯒꯤ ꯕꯨꯠꯁꯤꯡ ꯑꯗꯨꯅ ꯂꯩꯀꯥꯏ ꯈꯨꯟ ꯑꯗꯨ ꯌꯧꯔꯛꯄꯗ ꯎ ꯋꯥ ꯄꯨꯝꯅꯃꯛ ꯐꯦꯔꯦ ꯐꯦꯔꯦ ꯍꯥꯏꯕ, ꯁꯥ ꯁꯟ ꯄꯨꯝꯅꯃꯛ ꯁꯪꯒꯣꯜꯗ ꯐ꯭ꯔꯨꯡ ꯐ꯭ꯔꯨꯡ ꯆꯦꯟꯕ, ꯍꯨꯏꯁꯤꯡꯅ ꯀꯟꯅ ꯀꯟꯅ ꯀꯞꯇꯨꯅ ꯇꯦꯡꯊꯥ ꯅꯧꯑꯣꯏꯕ ꯑꯀꯤ ꯑꯀꯤꯕ ꯁꯞꯇ꯭ꯔ ꯀꯌꯥ ꯇꯧꯔꯛꯂꯦ꯫
ꯅꯨꯡꯁꯤꯠꯁꯨ ꯑꯀꯟꯕ ꯃꯑꯣꯡꯗ ꯁꯤꯠꯄ ꯍꯧꯔꯛꯏ꯫ ꯇꯧꯔꯛꯂꯤꯕ ꯃꯑꯣꯡ ꯑꯗꯨꯗ ꯂꯩꯀꯥꯏ ꯃꯤꯌꯥꯝ ꯄꯨꯝꯅꯃꯛ ꯃꯤꯄꯥꯏꯅꯔꯦ꯫ ꯀꯔꯤ ꯊꯣꯛꯂꯒꯕ ꯈꯟꯗꯨꯅ ꯏꯃꯨꯡꯗ ꯇꯨꯃꯤꯟ ꯇꯨꯃꯤꯟ ꯂꯩꯅꯈꯤ꯫ ꯇꯥꯟꯖꯥ ꯑꯁꯤꯗ ꯈꯪꯍꯧꯗꯅ ꯌꯨꯝꯁꯤꯡ ꯑꯗꯨꯒꯤ ꯌꯨꯝꯊꯛꯇ ꯗꯪ ꯗꯪ ꯆꯦꯟꯕ ꯅꯣꯛꯄ ꯈꯦꯕꯒꯤ ꯈꯣꯟꯖꯦꯜ ꯀꯌꯥ ꯇꯥꯔꯛꯏ꯫ ꯃꯁꯤꯗ ꯑꯀꯟꯕ ꯁꯥꯗꯨꯅ ꯃꯄꯥꯟꯗ ꯊꯥꯡ ꯄꯥꯏꯔꯒ ꯅꯍꯥ ꯀꯌꯥ ꯆꯦꯟꯊꯣꯔꯛꯈꯤ꯫ ꯑꯗꯨꯕꯨ ꯆꯦꯟꯊꯣꯔꯛꯂꯤꯕ ꯅꯍꯥꯁꯤꯡ ꯑꯗꯨ ꯄꯨꯂꯞ ꯑꯀꯟꯕ ꯅꯣꯡꯂꯩ ꯅꯨꯡꯁꯤꯠ ꯑꯃꯅ ꯍꯨꯝꯒꯠꯇꯨꯅ ꯋꯥꯡꯅ ꯄꯨꯈꯠꯈꯤ ꯑꯗꯨꯒ ꯊꯥꯗꯔꯛꯏ꯫ ꯑꯋꯥꯡꯕꯗꯒꯤ ꯇꯥꯔꯛꯄꯗ ꯃꯈꯣꯏ ꯃꯈꯣꯡ ꯃꯈꯨꯠ ꯇꯦꯛꯄ ꯐꯅ ꯌꯥꯝꯅ ꯌꯥꯎꯅꯔꯦ꯫ ꯑꯗꯨꯒ ꯃꯈꯣꯏꯅ ꯄꯥꯏꯔꯛꯄ ꯊꯥꯡꯁꯤꯡꯅ ꯃꯁꯥ ꯃꯇꯣꯝꯇ ꯌꯥꯟꯁꯤꯟꯖꯗꯨꯅ ꯐꯤꯕꯝ ꯊꯤꯅ ꯁꯣꯛꯄꯁꯨ ꯌꯥꯎꯅꯔꯦ꯫ ꯃꯈꯣꯏ ꯃꯌꯥꯝꯅ ꯆꯩꯅꯥ ꯈꯥꯡꯕꯒꯤ ꯀꯞꯄ ꯂꯥꯎꯕ ꯇꯥꯕꯗ ꯃꯌꯥꯝꯗꯨ ꯑꯃꯨꯛꯀ ꯍꯦꯟꯅ ꯀꯤꯅꯈ꯭ꯔꯦ꯫ ꯃꯈꯣꯏꯕꯨ ꯀꯟꯕ ꯊꯣꯔꯛꯄ ꯃꯤꯑꯣꯏꯁꯤꯡꯅ ꯃꯈꯣꯏ ꯃꯈꯣꯏꯒꯤ ꯁꯨꯃꯥꯡ ꯃꯅꯤꯡ ꯃꯌꯥꯗ ꯃꯨꯁꯤꯟ ꯃꯨꯁꯤꯟ ꯃꯨꯕ ꯑꯀꯤꯕ ꯁꯛꯇꯝ ꯀꯌꯥ ꯀꯣꯏꯆꯦꯟ ꯆꯦꯟꯕꯗꯨ ꯎꯈꯤ꯫ ꯃꯁꯤꯗ ꯅꯠꯇꯅ ꯏꯃꯨꯡ ꯈꯔꯗꯤ ꯃꯔꯝ ꯁꯨꯡꯂꯩ ꯂꯩꯇꯅ ꯑꯃꯒ ꯑꯃꯒ ꯑꯣꯟꯁꯤꯟꯅꯗꯨꯅ ꯈꯟꯅꯔꯛꯏ꯫ ꯃꯁꯤꯗ ꯅꯠꯇꯅ ꯃꯈꯨꯠ ꯊꯥꯅꯔꯛꯇꯨꯅ ꯏꯍꯤꯡ ꯅꯥꯍꯤꯡ ꯁꯥꯕ ꯃꯈꯩ ꯐꯨꯅꯔꯛꯏ꯫ ꯇꯧꯔꯛꯂꯤꯕ ꯃꯑꯣꯡ ꯑꯁꯤꯗ ꯂꯩꯀꯥꯏ ꯃꯤꯌꯥꯝ ꯑꯗꯨ ꯀꯤꯕꯅ ꯂꯣꯏꯅꯔꯦ꯫ ꯅꯨꯄꯤꯁꯤꯡꯗꯤ ꯀꯞꯄ ꯂꯥꯎꯕ ꯀꯌꯥ ꯇꯧꯅꯔꯛꯂꯦ꯫ ꯑꯗꯨꯒ ꯃꯤꯍꯨꯟ ꯁꯣꯟꯕ ꯀꯌꯥꯗꯤ ꯋꯥꯟꯊꯗꯨꯅ ꯏꯁꯤꯡ ꯊꯥꯗꯨꯅ ꯂꯥꯏꯀꯠꯅꯔꯤ꯫ ꯑꯁꯨꯝꯅ ꯂꯩꯀꯥꯏ ꯃꯤꯌꯥꯝꯗꯨ ꯋꯥꯕꯅ ꯂꯣꯏꯅꯈ꯭ꯔꯦ꯫ ꯃꯁꯤꯗꯒꯤ ꯂꯩꯀꯥꯏ ꯃꯤꯌꯥꯝꯅ "ꯑꯣꯖꯥ ꯃꯥꯏꯕ ꯀꯦꯁꯣ, ꯑꯩꯈꯣꯏ ꯋꯥꯔꯦ, ꯑꯩꯈꯣꯏ ꯅꯉꯣꯟꯗ ꯂꯥꯟꯈ꯭ꯔꯦ, ꯑꯩꯈꯣꯏꯗ ꯑꯣꯠꯄ ꯇꯣꯛꯄꯤꯔꯣ" ꯍꯥꯏꯅ ꯇꯦꯡꯊꯥꯅ ꯑꯣꯏꯅ ꯀꯞꯅꯔꯛꯂꯦ꯫ ꯃꯁꯤꯗꯒꯤ ꯚꯨꯠꯁꯤꯡ ꯑꯗꯨ ꯄꯔꯦꯡ ꯂꯦꯞꯄꯒ ꯃꯌꯥꯝꯗ ꯍꯥꯏꯔꯛꯏ, ꯃꯈꯥ ꯇꯥꯅ ꯀꯔꯤꯒꯨꯝꯕ ꯀꯦꯁꯣꯒꯤ ꯏꯃꯨꯡꯗ ꯑꯣꯠꯂꯕꯗꯤ ꯂꯩꯀꯥꯏ ꯈꯨꯟ ꯑꯁꯤꯗ ꯂꯩꯔꯤꯕ ꯃꯤꯌꯥꯝ ꯄꯨꯝꯅꯃꯛ ꯂꯣꯏꯅ ꯍꯥꯠꯀꯅꯤ꯫ ꯑꯁꯨꯝꯅ ꯍꯥꯏꯔꯝꯂꯒ ꯚꯨꯠꯁꯤꯡ ꯑꯗꯨ ꯍꯟꯈ꯭ꯔꯦ꯫ ꯃꯁꯤꯗꯒꯤ ꯚꯨꯠꯁꯤꯡ ꯑꯗꯨ ꯀꯦꯁꯣꯒꯤ ꯃꯅꯥꯛꯇ ꯂꯥꯛꯂꯦ꯫ ꯑꯗꯨꯒ ꯃꯈꯣꯏꯅ ꯂꯩꯀꯥꯏ ꯈꯨꯟ ꯑꯗꯨꯗ ꯑꯣꯠꯄ ꯅꯩꯕ ꯃꯇꯝꯗ ꯂꯩꯀꯥꯏ ꯃꯤꯌꯥꯝꯅ ꯂꯥꯜꯂꯦ ꯍꯥꯏꯔꯛꯄ ꯋꯥꯐꯝꯗꯨ ꯀꯦꯁꯣꯗ ꯇꯝꯈꯤ꯫ ꯃꯁꯤꯗꯒꯤ ꯀꯦꯁꯣꯅ "ꯐꯔꯦ, ꯑꯩꯒꯤ ꯚꯨꯠꯁꯤꯡꯅ ꯑꯩꯒꯤ ꯃꯇꯦꯡ ꯄꯥꯡꯕꯤꯕꯒꯤꯗꯃꯛ ꯊꯥꯒꯠꯆꯔꯤ, ꯉꯁꯤꯒꯤꯗꯤ ꯍꯟꯕꯤꯔꯣ." ꯑꯁꯨꯝꯅ ꯀꯦꯁꯣꯅ ꯍꯥꯏꯕꯗ ꯚꯨꯠꯁꯤꯡ ꯑꯗꯨ ꯍꯜꯂꯨ ꯌꯥꯈꯤꯗꯦ꯫ ꯀꯦꯁꯣ ꯁ꯭ꯋꯥꯏ ꯂꯥꯎꯈꯤ꯫ ꯃꯁꯤꯗꯒꯤ ꯀꯦꯁꯣꯅ "ꯀꯔꯤ ꯇꯧꯔꯕꯒꯦ?" ꯍꯥꯏꯅ ꯍꯪꯕꯗ ꯚꯨꯠ ꯑꯃꯅ ꯍꯥꯏꯔꯛꯏ, "ꯑꯩꯈꯣꯏꯅ ꯆꯠꯂꯨꯔꯤꯕ ꯊꯕꯛ ꯑꯗꯨꯒꯤ ꯑꯋꯥꯃꯟ ꯀꯔꯥꯏꯅꯣ?" ꯍꯥꯏꯅ ꯍꯪꯉꯛꯈꯤ꯫ ꯃꯁꯤꯗ ꯀꯦꯁꯣꯅ "ꯅꯈꯣꯏꯗ ꯑꯩꯅ ꯀꯔꯤ ꯑꯋꯥꯃꯟ ꯄꯤꯌꯨ ꯍꯥꯏꯕꯅꯣ?" ꯃꯁꯤꯗꯒꯤ ꯚꯨꯠ ꯑꯃꯅ "ꯃꯤ ꯆꯥꯒꯦ, ꯃꯤ ꯑꯃ ꯄꯤꯌꯨ" ꯍꯥꯏꯅ ꯍꯥꯏꯔꯛꯈꯤ꯫ ꯀꯦꯁꯣꯗꯨ ꯁ꯭ꯋꯥꯏ ꯂꯥꯎꯈꯤ꯫ ꯀꯔꯝꯅ ꯃꯤ ꯑꯃꯕꯨ ꯚꯨꯠꯁꯤꯡ ꯑꯗꯨꯗ ꯄꯤꯒꯅꯤ ꯍꯥꯏꯅ ꯈꯟꯕꯗ ꯃꯁꯥ ꯑꯗꯨ ꯍꯨꯃꯥꯡ ꯑꯅꯞꯄꯤ ꯀꯥꯡꯂꯦ꯫ ꯃꯁꯤꯒꯤ ꯃꯇꯨꯡ ꯀꯦꯁꯣꯅ ꯈꯟꯕ ꯌꯥꯕ ꯈꯜꯂꯕ ꯃꯇꯨꯡ ꯍꯥꯏꯔꯛꯏ, "ꯐꯔꯦ ꯐꯔꯦ ꯚꯨꯠꯁꯤꯡ, ꯅꯈꯣꯏ ꯉꯁꯤꯒꯤꯗꯤ ꯍꯜꯂꯣ, ꯍꯌꯦꯡ ꯅꯨꯡꯗꯥꯡ ꯑꯣꯏꯅ ꯑꯩꯅ ꯃꯤ 3 ꯄꯤꯔꯒꯦ" ꯍꯥꯏꯅ ꯊꯦꯝꯂꯦ꯫ ꯋꯥꯐꯝ ꯑꯗꯨ ꯚꯨꯠꯁꯤꯡ ꯑꯗꯨꯁꯨ ꯌꯥꯔꯗꯨꯅ ꯃꯈꯣꯏ ꯍꯟꯅꯈ꯭ꯔꯦ꯫ ꯃꯁꯤꯒꯤ ꯃꯇꯨꯡ ꯃꯊꯪꯒꯤ ꯅꯣꯡ ꯉꯥꯟꯕꯗ ꯃꯥꯏꯕ ꯀꯦꯁꯣꯅ ꯃꯥꯅ ꯂꯩꯔꯤꯕ ꯌꯨꯝ ꯑꯗꯨꯒꯤ ꯑꯍꯟ 2 ꯑꯗꯨꯗ ꯍꯥꯏꯔꯛꯏ, "ꯑꯍꯟ ꯑꯅꯤ, ꯉꯁꯤꯗꯒꯤꯗꯤ ꯑꯩ ꯌꯨꯝꯗ ꯍꯜꯂꯒꯦ꯫ ꯏꯄꯨꯁꯨ ꯍꯧꯖꯤꯛꯇꯤ ꯅꯥꯕ ꯈꯔ ꯐꯔꯕꯅꯤꯅ ꯑꯕꯣꯛꯅ ꯑꯩꯅ ꯁꯦꯝꯂꯤꯕ ꯍꯤꯗꯥꯛꯁꯤꯡꯁꯦ ꯆꯥꯡ ꯅꯥꯏꯅ ꯄꯤꯖꯕꯤꯔꯣ, ꯑꯗꯨ ꯑꯣꯏꯔꯕꯗꯤ ꯇꯞꯅ ꯇꯞꯅ ꯐꯔꯛꯂꯒꯅꯤꯗ꯫ ꯐꯔꯦ, ꯉꯁꯤꯒꯤꯗꯤ ꯑꯩ ꯆꯠꯂꯒꯦꯀꯣ." ꯑꯁꯨꯝꯅ ꯍꯥꯏꯅꯗꯨꯅ ꯀꯦꯁꯣ ꯅꯨꯃꯤꯠ ꯑꯗꯨꯒꯤ ꯅꯨꯃꯤꯗꯥꯡ ꯋꯥꯏꯔꯝꯗ ꯌꯨꯝꯗ ꯍꯜꯂꯛꯂꯦ꯫ ꯃꯁꯤꯗꯒꯤ ꯂꯩꯀꯥꯏ ꯃꯤꯌꯥꯝꯅ ꯃꯍꯥꯛ ꯂꯥꯛꯂꯦ ꯇꯥꯕꯗ ꯃꯥꯒꯤ ꯌꯨꯝꯗ ꯃꯤꯌꯥꯝ ꯊꯣꯝꯖꯤꯟꯅꯔꯛꯈꯤ꯫ ꯃꯁꯤꯗ ꯀꯦꯁꯣ ꯑꯃꯗꯤ ꯃꯥꯒꯤ ꯅꯨꯄꯤ ꯑꯉꯥꯡꯁꯤꯡ ꯀꯤꯕꯅ ꯂꯣꯏꯅꯔꯦ꯫ ꯃꯄꯥꯟꯗ ꯑꯍꯟ ꯑꯃꯅ "ꯏꯕꯨꯡꯉꯣ, ꯑꯃꯥꯏꯕ ꯀꯦꯁꯣ, ꯅꯪ ꯍꯜꯂꯛꯂꯦ ꯇꯥꯕꯗ ꯑꯩꯈꯣꯏ ꯋꯥꯔꯤ ꯁꯥꯟꯅꯒꯦ ꯍꯥꯏꯗꯨꯅ ꯂꯥꯛꯂꯤꯕꯅꯤ, ꯃꯄꯥꯟꯗ ꯑꯝꯇ ꯊꯣꯛꯄꯤꯔꯛꯎꯕ." ꯑꯍꯟ ꯑꯗꯨꯅ ꯏꯪꯅ ꯇꯞꯅ ꯍꯥꯏꯔꯛꯄ ꯑꯗꯨꯗ ꯀꯦꯁꯣ ꯑꯃꯗꯤ ꯃꯥꯒꯤ ꯅꯨꯄꯤ ꯃꯄꯥꯟꯗ ꯊꯣꯔꯛꯂꯦ꯫ ꯃꯁꯤꯗꯒꯤ ꯃꯌꯥꯝꯅ ꯃꯐꯝ ꯑꯁꯤꯗꯗꯤ ꯃꯌꯥꯝꯁꯦ ꯆꯟꯗ꯭ꯔꯦ, ꯑꯗꯨꯅ ꯈꯨꯟꯒꯤ ꯅꯤꯝ ꯃꯈꯣꯡꯗ ꯆꯠꯂꯒ ꯃꯌꯥꯝ ꯄꯨꯟꯅ ꯋꯥꯔꯤ ꯁꯥꯟꯅꯔꯒ ꯑꯆꯨꯝ ꯑꯔꯥꯟꯗꯨ ꯈꯪꯗꯣꯛꯃꯤꯟꯅꯔꯁꯤ꯫ ꯑꯁꯨꯝꯅ ꯍꯥꯏꯅꯗꯨꯅ ꯀꯦꯁꯣ ꯃꯌꯥꯝꯒ ꯂꯣꯏꯅꯅ ꯈꯨꯟꯒꯤ ꯋꯥ ꯇꯥꯟꯅꯐꯝ ꯅꯤꯝ ꯃꯈꯣꯡꯗ ꯂꯥꯛꯂꯦ꯫ ꯃꯁꯤꯗ ꯂꯩꯀꯥꯏ ꯑꯗꯨꯒꯤ ꯑꯍꯟ ꯑꯃꯅ ꯀꯦꯁꯣꯗ ꯍꯥꯏꯔꯛꯏ, "ꯀꯦꯁꯣ, ꯀꯔꯤꯒꯤꯅꯣ ꯅꯪꯅ ꯈꯨꯟ ꯑꯁꯤꯗ ꯚꯨꯠ ꯊꯥꯗꯣꯛꯂꯒ ꯄꯣꯛꯉꯝꯗꯅ ꯄꯣꯛꯄ ꯃꯤꯑꯣꯏꯕ ꯑꯃꯒꯤ ꯄꯨꯟꯁꯤꯕꯨ ꯃꯥꯡꯍꯜꯂꯤꯕꯁꯤꯕꯨ ꯀꯔꯤꯒꯤꯅꯣ?" ꯃꯁꯤꯗ ꯀꯦꯁꯣꯅ "ꯃꯌꯥꯝ ꯄꯨꯝꯅꯃꯛꯅ ꯑꯩꯕꯨ ꯂꯥꯟꯅ ꯎꯕꯤꯕꯅꯅꯤ꯫ ꯑꯩꯗꯤ ꯈꯨꯟ ꯑꯁꯤꯗ ꯚꯨꯠ ꯊꯥꯖꯤꯟꯗꯨꯅ ꯃꯤ ꯍꯥꯠꯈꯤꯕꯗꯤ ꯂꯩꯇꯦ." ꯃꯁꯤꯗ ꯅꯍꯥ ꯑꯃꯅ "ꯀꯔꯤ? ꯅꯪꯅ ꯉꯔꯥꯡ ꯊꯥꯔꯛꯄ ꯚꯨꯠꯇꯨꯅ ꯑꯩꯈꯣꯏꯗ ꯑꯣꯠꯂꯤꯕꯗꯨꯗꯤ ꯚꯨꯠ ꯃꯁꯥꯅ ꯐꯥꯎꯕ ꯍꯥꯏꯔꯝꯂꯕꯅꯤꯅꯦ? ꯑꯗꯨꯗꯤ ꯅꯈꯣꯏꯅ ꯍꯥꯟꯅ ꯑꯩꯒꯤ ꯌꯨꯝ ꯊꯨꯒꯥꯏꯔꯝꯕ ꯑꯃꯗꯤ ꯑꯩꯒꯤ ꯅꯨꯄꯤ ꯑꯉꯥꯡꯁꯤꯡꯗ ꯑꯋꯥꯕ ꯄꯤꯕꯒꯤꯅꯤꯅꯦ?
na thwai lowdrido narai bak farabani kari nang kayam haiba maibano ha nang na hana but thajil laglaga mi hatpadagi ni ne mi hatpa yetpa maibo asumna khungin ha kharaga maiba kesoga khanarakpa sankattarakpa aduda ahan kharana khamjinki aduga ahan amana hairi keso nangna langphai chatlingaida laikai khun asida nangi butni haiba but kharana mi hali aduga imungda kihan khanghan tawraga sana lupa hurali madu karigino masida kesona sawba punamak phatharaga hairi mayamna khalliba singado madu lali aigi thabak amagi damak anaba yengba chinkhun amata chatlubani anaba adu phaba aduda haraubadagi makoina pirakpa iroini aigi sumangda lehauribado aina chatkringaida thui hariba but adudi but nate huranbani makoina aibu mingchat thinanaba but ki phiron setchilaga but sabani asi hairaga kesona laurai hojik mayamsi ki marakta huranba ahumdu yawrabadi thorau natrabadi afaba oiroi haina hanna laurakhi hanjin laurabasu thorakhide masidagi kesona karigumba thorau yadaba tarabadi but hajinduna hatkani haina kihanbadagi huranba ahumdu thorakle masigi matung huranba ahumduna makoina tawkiba thabaksing adu loina hairami aduga sikriba mising adusu soibadagi hatpani haina hairakhi makoina porakpa sana lupa pochai munnanaba butki phijon setchelaga tamnabada kiduna wantharaga siba khongbanda tasillaga khongbanda leiramba wachetna yungduna siba asina chingba kaya tawbuni ekhoi atamna hatpadi natte asumna hairakhi adubu kesogi mamangda ikairaba miyamna huranba aduda yomsinduna nakhoi leibana aikhoi se ikaiba nanglibani haiduna phuki ahan mayamna khamnaba hanakana hunaki adubu upai laikide masidagi huranba ahumadu tashengbadi sikide adubu kesona mana butching aduda sanarubagi mamal adu piningai leitabadagi magi imungbu awaba nanghalliba huranba ahumadugi thawai adu lokhoki masigi matung numit pungta tari mayamsu phubadagi siraba huranba ahumdu hundoklamnaga miyamadu mayumda hanakre masigi matung matam asida kesona magi butching adubu kauki aduga huranba ahum adugi thawai adu pikre aduga butching adusu loisinki masidagi huranba adki miyoi khara thoraklaga mathau mangam pangthokre asumna numit humni marini hokre masidagi nongma ayu anganba amada keso yauna leikai miyam watanarami leikai miyam na kesoda hairami keso aikoi nangi nafamda yamna lankhre karino kamdobono haibadu khantha howdadana nangbu lana khallure mamang thakta saunakhiba waraunakhiba mayamadu kauthoknarasiko aikoi leikai mayamna nangi yum sabadasu mateng panglage hojikti nangsu afawa maiba ama haibadu oiredana sidagi dei khoi yengkinaba leitana laikai asida punna himinarasiko masida kesona su wafam madu taramna okpaga loinana nungsi chanana himinasi haiki asumna kesoge yumadu laikai mayamna mating pangduna phajaba yum ama saki asumna keso nungaina pale masigi matung numit kharni leiraga kesoge yumda maiba lukhoi lakhi lukhoi ubada kesona khurumjaki aduga lukhoina lakpa maram hangki masida amaiba lukhoina keso sese ngasidi nangna ingonda sinaramba hi yai ase nang amu ojaro masigi matengna nang ojasu nungaina pale ne he nangsu masigi mapandagi ne nungaina paloko aina chingkhun aduda lairembi lei magi makutta yai oiba nung lei haina haijin khiba adudi nangdi awoiba maki oina yai adu purak ledana ha phare nang oja hallage ko nungaina palu asumna hairam laga maiban lukhoi hankhre keso mana wana phangjarakpa hi yai adu amukhatna phangjaba aduda yamna haraujaki imungda chengchenduna magi nupi angangsingda pot adugi maramda wari likhi masidagi makoi yai adugi mapandagi yamna nungaina pankhre wari asi matang asida lojari wari asida soikiba wahai wata kaya yaurabasu
ꯇꯥꯕꯤꯔꯤꯕꯁꯤꯡꯅ ꯄꯨꯛꯆꯦꯜ ꯆꯥꯎꯅ ꯉꯥꯛꯄꯤꯒꯅꯤ꯫